ꯑꯩꯍꯥꯛꯅ ꯉꯁꯤ ꯐꯥꯎꯕꯗ ꯆꯠꯊꯖꯔꯛꯂꯤꯕ ꯑꯩꯈꯣꯏꯒꯤ ꯃꯩꯇꯩꯔꯣꯟꯁꯤ ꯃꯥꯡꯈꯤꯕ ꯇꯥꯔꯦ ꯍꯥꯏꯗꯨꯅ ꯇꯧꯖꯔꯤꯕ ꯊꯕꯛ ꯑꯁꯤ ꯃꯤꯌꯥꯝꯅ ꯇꯥꯕꯤꯔꯤꯕ, ꯌꯦꯡꯕꯤꯔꯤꯕ ꯄꯨꯝꯅꯃꯛꯅ ꯂꯥꯟꯅ ꯂꯧꯕꯤꯒꯅꯨ꯫ ꯀꯅꯥꯒꯨꯝꯕꯅ ꯃꯩꯇ꯭ꯔꯕꯥꯛꯇ ꯆꯠꯅꯗꯕ ꯅꯠꯇꯦ, ꯀꯣꯄꯤꯔꯥꯏꯠ ꯂꯣꯟꯅ ꯂꯧꯔꯒ ꯄꯩꯁꯥ ꯇꯥꯟꯕ ꯂꯝꯕꯤꯗ ꯃꯌꯥꯝ ꯑꯃ ꯂꯩ, ꯑꯗꯨ ꯅꯠꯆꯗꯦ꯫ ꯑꯩꯅ ꯃꯁꯤꯒꯤ ꯄꯔꯥꯁꯤ ꯑꯩꯈꯣꯏꯒꯤ ꯑꯣꯔꯦꯜꯒꯤ ꯂꯤꯇꯔꯦꯆꯔꯁꯤꯗ ꯊꯝꯖꯔꯝꯃꯀꯥꯟꯗ ꯇꯨꯡꯗ ꯂꯥꯛꯏꯕ ꯑꯉꯥꯡꯁꯤꯡꯅ ꯇꯝꯕꯇ ꯅꯠꯇꯅ ꯋꯥꯔꯤꯗꯨ ꯈꯪꯅꯤꯡꯉꯕꯁꯨ, ꯄꯥꯕ ꯊꯣꯛꯇ꯭ꯔꯕꯁꯨ, ꯏꯕ ꯍꯩꯇ꯭ꯔꯕꯁꯨ, ꯅꯥꯀꯣꯡꯇꯅ ꯇꯥꯕ, ꯃꯤꯠꯇꯅ ꯌꯦꯡꯕ ꯑꯗꯨ ꯈꯖꯤꯛꯇꯪ ꯀꯥꯟꯅꯒꯗ꯭ꯔꯥ ꯈꯟꯗꯅ ꯇꯧꯖꯕꯅꯤ꯫ ꯂꯥꯟꯅ ꯂꯧꯕꯤꯔꯣꯏ ꯈꯟꯖꯩ꯫ ꯑꯣꯖꯥ ꯒꯨꯔꯨ ꯀꯌꯥꯗꯁꯨ ꯑꯩ ꯍꯪꯒꯠꯆꯩ꯫ ꯑꯣꯖꯥꯁꯤꯡꯅꯁꯨ ꯑꯗꯨꯝ ꯌꯥꯕꯤꯔꯛꯏ, ꯃꯔꯝꯗꯤ ꯈꯝꯕ ꯊꯣꯏꯕꯤ ꯁꯩꯔꯦꯡꯁꯦ ꯑꯉꯥꯡ ꯃꯥꯏ ꯏꯟꯇ꯭ꯔꯣꯗꯛꯇꯔꯤꯗ ꯃꯥ ꯁꯃꯥꯖꯗ ꯑꯗꯨꯝ ꯂꯥꯟꯊꯣꯛꯄꯤꯔꯝꯃꯦ꯫ ꯄꯨꯝꯅꯃꯛ ꯂꯥꯟꯊꯣꯛꯄ ꯉꯥꯛꯇꯅꯤ꯫ ꯉꯁꯤ ꯑꯩꯅ ꯄꯥꯖꯒꯗꯧꯔꯤꯕ, ꯄꯥꯒꯦ ꯍꯥꯏꯅ ꯈꯟꯖꯔꯤꯕꯁꯤ ꯑꯅꯧꯕ ꯀꯃꯜ, ꯑꯗꯨꯒ ꯆꯥꯎꯕ ꯑꯉꯥꯡꯍꯜꯒꯤ ꯈꯔ ꯈꯔ ꯁꯣꯛꯈ꯭ꯔꯕ ꯃꯇꯨꯡꯗ ꯍꯤꯖꯝ ꯒꯨꯟꯅꯒꯤ ꯑꯩꯈꯣꯏꯒꯤ ꯆꯍꯤ 7 ꯈꯨꯟꯇꯥꯛꯄ ꯑꯩꯈꯣꯏ ꯃꯅꯤꯄꯨꯔꯗ ꯕ꯭ꯔꯣꯀꯟ ꯑꯣꯏꯈꯤꯕ ꯇꯥꯟꯖꯥ ꯇꯥꯟꯖꯥꯗ ꯃꯣꯏꯅ ꯂꯥꯏꯒꯨꯝꯂꯕ ꯀꯕꯤꯁꯤꯡꯁꯤꯅ ꯊꯝꯕꯤꯔꯝꯕ ꯄꯣꯠꯁꯛꯁꯤꯡ ꯑꯗꯣ ꯑꯩꯍꯥꯛꯅ ꯃꯥꯡꯍꯟꯖꯅꯤꯡꯗꯕꯗꯒꯤ ꯉꯁꯤ ꯑꯩꯅ ꯂꯧꯈꯠꯆꯔꯤ ꯍꯤꯖꯝ ꯒꯨꯟꯅꯒꯤ ꯂꯃꯟ꯫ ꯂꯃꯟꯁꯤ ꯑꯩ ꯏꯁꯥꯃꯛꯁꯨ BAꯗ ꯏꯂꯦꯛꯇꯤꯞ ꯃꯅꯤꯄꯨꯔꯤꯗ ꯇꯝꯖꯔꯛꯏ꯫ ꯌꯥꯝꯅ ꯐꯖꯈ꯭ꯔꯕ ꯑꯩꯈꯣꯏꯒꯤ ꯃꯅꯤꯄꯨꯔꯗ ꯆꯠꯅꯕꯤ ꯀꯔꯤ ꯆꯠꯅꯔꯝꯒꯦ ꯍꯥꯏꯗꯅ ꯑꯩꯈꯣꯏꯒꯤ ꯇꯨꯡꯒꯤ ꯃꯤꯍꯧꯔꯣꯜꯅ ꯈꯪꯗ꯭ꯔꯕ ꯃꯤꯅꯥꯏ ꯐꯨꯡꯒꯥ ꯂꯤꯡꯕꯒꯤ ꯋꯥꯔꯤ, ꯆꯍꯤ 7 ꯈꯨꯟꯇꯥꯛꯄꯒꯤ ꯀꯃꯥꯏꯅ ꯇꯧꯗꯅ ꯈꯨꯟ ꯇꯥꯛꯏꯕꯅꯣ, ꯈꯨꯟ ꯇꯥꯛꯈ꯭ꯔꯀꯥꯟꯗ ꯃꯩꯇꯩꯁꯤꯡꯁꯤꯅ ꯆꯣꯈꯥꯏ ꯆꯣꯈꯥꯏ ꯇꯥꯗꯅ ꯀꯔꯝ ꯍꯥꯏꯅ ꯂꯩꯈꯤꯕꯅꯣ, ꯑꯗꯨꯒꯤ ꯃꯅꯨꯡꯁꯤꯗ ꯃꯥꯅ ꯐꯖꯔꯕ ꯆꯤꯡ ꯇꯝꯒꯤ ꯃꯔꯤ ꯑꯃ ꯄꯨꯈꯠꯂꯛꯑꯀꯥꯟꯗ ꯍꯥꯏꯔꯤꯕ ꯎꯄꯅ꯭ꯌꯥꯁ ꯑꯁꯤ ꯏꯕꯤꯈꯤꯕ, ꯃꯁꯥꯃꯛꯀꯤ ꯊꯃꯣꯏꯃꯛ ꯄꯨꯊꯣꯛꯑꯒ ꯏꯕꯤꯈꯤꯕ ꯑꯗꯨꯒꯨꯝꯕ ꯎꯄꯅ꯭ꯌꯥꯁꯅꯤ꯫ ꯃꯁꯤ ꯑꯩꯅ ꯍꯧꯖꯤꯛ ꯍꯤꯖꯝ ꯒꯨꯅꯒꯤ ꯃꯔꯝꯗ ꯈꯖꯤꯛꯇꯪ ꯂꯥꯏꯔꯤꯛ ꯑꯁꯤꯗ ꯊꯝꯕꯤꯔꯝꯕꯁꯤ ꯄꯥꯕ ꯍꯧꯗ꯭ꯔꯤꯉꯩꯗ ꯑꯁꯤꯅ ꯍꯥꯟꯅ ꯋꯥꯍꯧꯗꯣꯛꯇ ꯊꯝꯖꯒꯦ꯫ ꯍꯧꯖꯔꯒꯦ꯫ ꯑꯉꯥꯡ ꯑꯣꯏꯔꯤꯉꯩꯗꯒꯤ ꯍꯧꯅ ꯍꯤꯖꯝ ꯒꯨꯅꯁꯤ ꯃꯤꯅꯥꯏ ꯐꯨꯡꯒꯥ ꯂꯤꯡꯂꯝꯕꯒꯤ, ꯃꯤꯅꯥꯏ ꯂꯣꯏꯔꯝꯕꯒꯤ ꯋꯥꯔꯤ ꯀꯌꯥ ꯑꯁꯦ ꯃꯥꯅ ꯇꯥꯕ ꯐꯪꯉꯛꯄ꯫ ꯀꯔꯤꯒꯨꯝꯕꯗ ꯑꯇꯣꯟꯕ ꯃꯤꯁꯤꯡ ꯑꯁꯤꯕꯨ ꯑꯀꯤꯕ ꯐꯪꯅ ꯑꯣꯠ ꯅꯩꯕꯒꯤ ꯊꯧꯗꯣꯛ ꯀꯌꯥꯃꯨꯛꯁꯨ ꯇꯥꯈꯤꯕ꯫ ꯑꯗꯨ ꯇꯥꯔꯨꯔꯒ ꯈꯪꯍꯧꯗꯅ ꯄꯨꯛꯅꯤꯡꯗ ꯑꯋꯥꯕ ꯅꯨꯡꯉꯥꯏꯇꯕ ꯃꯉꯣꯟꯗ ꯄꯣꯛꯈꯤꯕ꯫ ꯂꯧꯁꯤꯡ ꯇꯥꯔꯛꯂꯕ ꯐꯥꯎꯕꯗ ꯑꯀꯤꯕ ꯑꯗꯨꯃꯗꯤ ꯀꯣꯛꯄ ꯃꯉꯝꯈꯤꯗ꯭ꯔꯦ꯫ ꯑꯁꯨꯝꯅ ꯏꯕꯤꯔꯝꯃꯤ: "ꯏꯁꯥꯃꯛ ꯃꯤꯅꯥꯏ ꯑꯣꯏꯅ ꯃꯤꯀꯞ ꯊꯣꯛꯂꯦ꯫ ꯁꯃꯨꯗ꯭ꯔꯒꯤ ꯋꯥꯡꯃꯗꯒꯤ ꯂꯥꯛꯄ ꯕ꯭ꯔꯤꯇꯤꯁꯀꯤ ꯃꯁꯤꯅ ꯑꯍꯥꯟꯕ ꯂꯃꯟ ꯑꯁꯤꯒꯤ ꯈꯣꯡꯍꯧꯅꯤ꯫ ꯑꯅꯤꯁꯨꯕ ꯂꯥꯟꯖꯥꯎꯒꯤ ꯃꯇꯝꯗ ꯏꯌꯨꯝ ꯏꯀꯩ ꯊꯥꯗꯣꯛꯇꯨꯅ ꯃꯩꯇ꯭ꯔꯝꯗ ꯂꯥꯟꯖꯦꯜꯂꯤ꯫ ꯆꯩꯔꯛ ꯑꯁꯤꯗ ꯋꯥꯔꯤ ꯑꯁꯤ ꯏꯕ ꯍꯧꯒꯠꯆꯕꯅꯤ꯫ ꯋꯥꯔꯤ ꯃꯆꯥ ꯑꯁꯤꯗ ꯏꯃꯥꯔꯣꯟꯒꯤꯗꯃꯛꯇ ꯀꯔꯤꯒꯨꯝꯕ ꯃꯇꯦꯡ ꯈꯔꯗꯪ ꯁꯨꯞꯅꯇꯒꯤ ꯁꯄꯥ ꯇꯧꯔꯕ ꯂꯥꯏꯔꯤꯛꯁꯤꯡ ꯃꯁꯤꯡ ꯍꯦꯟꯒꯠꯅꯕ ꯑꯣꯏꯔꯕꯁꯨ ꯄꯥꯡꯕ ꯉꯝꯒꯗ꯭ꯔꯥ ꯅꯤꯡꯖꯗꯨꯅ ꯃꯌꯥꯝꯒꯤ ꯃꯐꯝꯗ ꯄꯨꯊꯣꯛꯆꯒꯦ ꯊꯧꯔꯥꯡꯂꯛꯄꯅꯤ꯫ ꯑꯁꯤꯅ ꯂꯃꯟꯒꯤ ꯂꯝꯊꯨꯡꯐꯝꯅꯤ", ꯑꯁꯨꯝꯅ ꯏꯕꯤꯔꯝꯃꯤ꯫ ꯋꯥꯔꯤ ꯑꯁꯤꯒꯤ ꯃꯁꯥꯗ ꯃꯅꯤꯄꯨꯔꯒꯤ ꯆꯤꯡ ꯇꯝꯒꯤ ꯃꯐꯝ ꯈꯔ, ꯑꯩꯇꯤꯍꯥꯁꯤꯛ ꯘꯇꯅꯥ ꯈꯔꯅ ꯌꯨꯝꯐꯝ ꯑꯣꯏꯅ ꯏꯖꯩ꯫ ꯀꯔꯤꯒꯨꯝꯕꯗ ꯃꯤꯅꯥꯏ ꯑꯣꯏꯕ ꯃꯤꯁꯛ ꯑꯃꯒꯤ ꯆꯔꯤꯇ꯭ꯔꯗ ꯇꯣꯡꯗꯨꯅ ꯏꯖꯕ ꯅꯠꯇꯦ, ꯑꯁꯨꯝꯅ ꯏꯕꯤꯔꯝꯃꯤ꯫ ꯀꯔꯤꯒꯨꯝꯕ ꯀꯅꯥꯒꯨꯝꯕ ꯊꯣꯛꯂꯕꯁꯨ ꯆꯨꯝꯅ ꯆꯥꯅꯔꯨꯕꯅꯤ ꯍꯥꯏꯅ ꯈꯟꯕꯤꯒꯅꯤ꯫ ꯏꯁꯥꯒꯤ ꯄꯥꯡꯒꯜ ꯂꯩꯖꯗ꯭ꯔꯕ, ꯏꯈꯣꯡꯅ ꯅꯣꯝꯕ ꯑꯃꯁꯨꯡ ꯏꯔꯧꯁꯤꯡ ꯂꯩꯖꯗ꯭ꯔꯕ ꯑꯩꯍꯥꯛꯅ ꯆꯍꯤ ꯀꯌꯥ ꯆꯨꯞꯅ ꯍꯣꯠꯅꯖꯔꯒ ꯃꯁꯛ ꯅꯥꯏꯗ꯭ꯔꯕ ꯂꯥꯏꯔꯤꯛ ꯑꯁꯤꯃꯇꯪ ꯄꯨꯊꯣꯛꯆꯕ ꯈ꯭ꯋꯥꯏꯅ ꯄꯥꯕꯤꯕꯒ ꯂꯣꯏꯅꯅ ꯑꯁꯣꯏ ꯑꯉꯥꯝ ꯇꯥꯛꯄꯤꯔꯕꯗꯤ ꯑꯩꯒꯤ ꯍꯣꯠꯅꯖꯃꯟꯒꯤ ꯃꯍꯩ ꯌꯥꯜꯂꯦ ꯈꯟꯖꯒꯅꯤ꯫ ꯑꯁꯨꯝꯅ ꯂꯥꯏꯔꯤꯛ ꯄꯨꯊꯣꯛꯄꯤꯔꯝꯕ, ꯏꯕꯤꯔꯝꯕ ꯍꯤꯖꯝ ꯒꯨꯅꯅ ꯋꯥꯍꯧꯗꯣꯛꯇ ꯊꯝꯕꯤꯔꯝꯃꯤ꯫ ꯃꯊꯪꯗꯅ ꯎꯄꯅ꯭ꯌꯥꯁ ꯑꯁꯤꯒꯤ ꯑꯁꯣꯏ ꯑꯉꯥꯝ, ꯄ꯭ꯔꯖꯥꯇꯟꯇ꯭ꯔ ꯑꯃꯁꯨꯡ ꯔꯤꯇꯨ ꯏꯔꯥ ꯄ꯭ꯔꯇꯤꯀꯥꯗ ꯁꯨꯝꯅ ꯅꯩꯅꯕꯤꯈ꯭ꯔꯦ꯫ ꯃꯊꯪ ꯃꯊꯪ ꯐꯣꯡꯗꯣꯛꯄꯤꯔꯕ ꯃꯇꯨꯡꯗ ꯍꯧꯖꯤꯛ ꯃꯍꯥꯛꯀꯤ ꯐꯖꯔꯕ ꯂꯃꯟ, ꯂꯃꯟ ꯍꯥꯏꯕꯁꯤꯒꯤ ꯋꯥꯍꯩꯁꯤꯃꯛ ꯑꯩꯈꯣꯏꯅ ꯉꯁꯤꯁꯤ ꯂꯃꯟꯁꯤ ꯃꯥꯡꯉꯛꯂꯕ, ꯂꯃꯟ ꯀꯅꯥꯒꯨꯝꯕ ꯏꯃꯥ ꯏꯄꯥꯅ ꯃꯆꯥꯁꯤꯡꯅ ꯃꯃꯥ ꯃꯄꯥꯒꯤ ꯃꯐꯝꯗ ꯇꯣꯟꯕ ꯂꯃꯟ ꯑꯌꯥꯝꯕꯅ ꯀꯥꯎꯅꯔꯛꯄꯒꯨꯝ ꯋꯥꯍꯩ ꯑꯁꯦ, ꯋꯥꯍꯩ ꯑꯁꯤꯒꯤ ꯅꯨꯡꯗ ꯂꯩꯔꯤꯕꯁꯤ ꯇꯧꯔꯦ꯫ ꯂꯃꯟꯒꯤ ꯃꯔꯝꯗ ꯃꯇꯝ ꯑꯗꯨꯒꯤ ꯃꯤꯌꯥꯝꯁꯤꯡꯅ ꯀꯌꯥꯃꯨꯛ ꯌꯥꯝꯅ ꯑꯏꯕꯒꯤ ꯃꯐꯝꯗ ꯁꯍꯖꯣꯛ ꯄꯤꯕꯒꯦ ꯍꯥꯏꯕꯁꯤ ꯂꯥꯏꯔꯤꯛ ꯑꯁꯤꯒꯤ ꯃꯅꯨꯡꯗ ꯌꯥꯎꯔꯤꯕ ꯑꯁꯤꯅ ꯁꯥꯈꯤꯅꯤ꯫ ꯂꯃꯟ ꯂꯦꯈꯛꯀꯤ ꯑꯅꯧꯕ ꯈꯨꯗꯣꯜꯅꯤ꯫ ꯃꯩꯇꯩ ꯂꯩꯕꯥꯛꯇ ꯐꯣꯡꯅꯔꯤꯕ ꯂꯥꯏꯔꯤꯛꯁꯤꯡꯒꯤ ꯃꯔꯛꯇ ꯁꯤꯡꯊꯥꯕ ꯌꯥꯕ ꯂꯥꯏꯔꯤꯛ ꯑꯃꯅꯤ꯫ ꯂꯥꯏꯔꯤꯛꯀꯤ ꯃꯑꯣꯡ, ꯂꯦꯈꯛꯀꯤ ꯂꯃꯟꯗ ꯄꯨꯝꯅꯧ ꯅꯧꯕ ꯁ꯭ꯇꯥꯏꯜ ꯑꯃꯅꯤ ꯃꯥꯅ ꯄꯨꯊꯣꯛꯏꯁꯦ꯫ ꯁꯤ ꯑꯅꯧꯕ ꯃꯣꯗꯔꯟ ꯃꯅꯤꯄꯨꯔꯤ, ꯉꯁꯥꯏ ꯑꯩꯅ ꯃꯊꯛꯇ ꯄꯟꯖꯈ꯭ꯔꯤꯕ ꯑꯅꯧꯕ ꯃꯅꯤꯄꯨꯔꯤ, ꯃꯅꯤꯄꯨꯔꯤꯁꯤ ꯇꯝꯕ ꯐꯪꯉꯨꯗ꯭ꯔꯀꯥꯟꯗ ꯑꯅꯧꯕ ꯀꯕꯤ ꯑꯍꯨꯝ ꯄꯣꯛꯂꯛꯑꯦ, ꯆꯥꯎꯕ, ꯀꯃꯜ, ꯑꯉꯥꯡꯍꯜ꯫ ꯃꯊꯪꯗ ꯍꯤꯖꯝ ꯒꯨꯟ ꯑꯁꯤ ꯃꯊꯪ ꯃꯊꯪ ꯑꯗꯨꯝ ꯂꯥꯛꯈꯤꯕꯅꯤ꯫ ꯑꯗꯨꯅ ꯄꯨꯝꯅꯃꯛꯅ ꯂꯣꯏꯅꯃꯛ ꯌꯥꯅꯔꯕ ꯃꯇꯨꯡꯗ ꯁꯦꯂꯦꯕꯁꯇ ꯌꯥꯎꯕꯤꯔꯦ꯫ TDC first ꯏꯌꯥꯔꯒꯤ ꯏꯂꯦꯛꯇꯤꯞ ꯃꯅꯤꯄꯨꯔꯤꯗ ꯁꯦꯂꯦꯕꯁꯇ ꯌꯥꯎꯕꯤꯗꯨꯅ ꯍꯧꯖꯤꯛꯇꯤ ꯑꯣꯜꯂꯝꯕ ꯌꯥꯔꯦ꯫ ꯑꯩꯒꯤ ꯃꯇꯝꯗꯗꯤ ꯏꯍꯥꯟ ꯍꯥꯟꯕ ꯕꯦꯆ, ꯑꯅꯤꯁꯨꯕ ꯕꯦꯆ ꯑꯗꯨꯋꯥꯏꯗꯗꯤ ꯂꯃꯟꯁꯦ, ꯎꯄꯅ꯭ꯌꯥꯁꯁꯤꯃꯛ ꯑꯩꯈꯣꯏ ꯇꯝꯖꯔꯛꯏ꯫ ꯑꯁꯨꯛꯀꯤ ꯃꯇꯤꯛ ꯐꯖꯩ꯫ ꯄꯥꯔꯤ ꯆꯪꯅꯤꯡ, ꯄꯥꯔꯤ ꯇꯝꯒꯤ ꯃꯆꯥꯅꯤ, ꯑꯗꯨꯒ ꯆꯪꯅꯤꯡ ꯆꯤꯡꯒꯤ ꯃꯆꯥꯅꯤ꯫ ꯑꯅꯤ ꯑꯁꯤꯒꯤ ꯅꯨꯡꯁꯤꯅꯕꯒꯤ ꯃꯔꯤ ꯀꯕꯤꯅ ꯊꯥꯔꯝꯃꯤꯕꯁꯦ ꯑꯉꯛꯄ ꯈꯨꯗꯣꯜꯅꯤ꯫ ꯍꯧꯖꯤꯛ ꯂꯃꯟ ꯑꯍꯥꯟꯕ ꯁꯔꯨꯛꯇꯒꯤ ꯄꯥꯕ ꯍꯧꯖꯔꯒꯦ꯫ ꯐꯥꯏꯔꯦꯟ ꯊꯥꯗꯅꯤ, ꯊꯥꯁꯤ ꯅꯨꯃꯤꯠꯀꯤ ꯑꯍꯤꯡꯅꯤ, ꯃꯝꯕꯅ ꯁꯨꯛ ꯁꯨꯛꯈ꯭ꯔꯦ꯫ ꯅꯣꯡꯁꯨ ꯊꯤꯠꯂꯤ ꯊꯤꯠꯂꯤ ꯆꯨꯔꯤ꯫ ꯊꯣꯏꯅꯗꯤ ꯀꯟꯗꯦ, ꯅꯨꯡꯁꯤꯠꯅ ꯀꯌꯥ ꯁꯤꯠꯄ꯫ ꯃꯤ ꯄꯨꯝꯅꯃꯛꯀꯤ ꯄꯨꯛꯅꯤꯡꯗ ꯃꯇꯝ ꯆꯥꯗꯅ ꯑꯀꯟꯕ ꯅꯣꯡꯂꯩ ꯅꯨꯡꯁꯤꯠ ꯂꯥꯛꯇꯨꯅ ꯃꯥꯂꯦꯝ ꯑꯁꯦ ꯃꯊꯛ ꯃꯈꯥ ꯑꯣꯟꯒꯗꯒꯨꯝ ꯆꯤꯡꯅꯍꯜꯂꯤ꯫ ꯑꯍꯤꯡꯒꯤ ꯁꯔꯨꯛ ꯑꯌꯥꯝꯕ ꯍꯧꯈ꯭ꯔꯦ, ꯀꯅꯥ ꯑꯃꯠꯇꯅꯁꯨ ꯃꯄꯥꯟ ꯊꯣꯛꯅꯈꯤꯗ꯭ꯔꯦ꯫ ꯃꯩꯗꯤꯡꯉꯨ ꯅꯤꯡꯊꯧꯔꯦꯟ ꯁꯅꯥ ꯁꯪꯒꯥꯏꯗ ꯅꯣꯡꯌꯥꯏ ꯆꯕꯨꯛ ꯂꯦꯜꯂꯝꯗꯥꯏꯗ ꯁꯦꯟꯕꯨꯡ ꯌꯩꯕ ꯃꯈꯣꯟꯅ ꯅꯣꯡ ꯅꯨꯡꯁꯤꯠꯀꯤ ꯃꯔꯛꯇ ꯂꯥꯛꯅ ꯂꯥꯛꯅ ꯇꯥꯔꯛꯏ꯫ ꯏꯝꯐꯥꯜ ꯇꯨꯔꯦꯟꯒꯤ ꯌꯦꯠ ꯊꯪꯕ ꯇꯣꯔꯕꯥꯟꯗ ꯃꯩꯇꯩ ꯁꯅꯥ ꯀꯣꯅꯨꯡꯒꯤ ꯃꯅꯥꯛꯇ ꯇꯥꯕ ꯍꯧꯕꯝ ꯂꯩꯀꯥꯏꯗꯅꯤ꯫ ꯃꯩꯇꯩ ꯅꯤꯡꯊꯧꯒꯤ ꯑꯆꯥꯟꯕ ꯃꯅꯥꯏ ꯁꯦꯂꯨꯡꯕꯒꯤ ꯏꯪꯈꯣꯜꯅꯨꯡꯗꯅꯤ꯫ ꯄꯤꯛꯂꯕ ꯌꯨꯝꯗꯣꯝꯄꯣꯛ ꯑꯃꯗ ꯆꯍꯤ 25ꯔꯣꯝꯇ ꯃꯉꯥꯏꯔꯤꯕꯤ, ꯃꯁꯛ ꯃꯇꯧ ꯆꯪꯈꯣꯜꯂꯕꯤ ꯅꯨꯄꯤꯃꯆꯥ ꯑꯃꯅ ꯅꯧꯅ ꯐꯪꯖꯕ ꯃꯄꯥꯔꯤ ꯇꯣꯝꯄꯣꯛ ꯅꯥꯎꯁꯨꯝꯂꯤ꯫ ꯉꯁꯤ ꯅꯣꯡꯃ ꯅꯤꯅꯤꯁꯤ ꯃꯪꯍꯥ ꯅꯨꯡꯉꯥꯏꯈꯤꯗꯦ꯫ ꯄꯥꯝꯕꯣꯝ ꯆꯣꯡꯉꯤ꯫ ꯑꯗꯨꯉꯩ ꯄꯨꯟꯁꯤꯒꯤ ꯑꯍꯥꯟꯕ ꯑꯣꯏꯅ ꯐꯪꯖꯈꯤꯕꯤ ꯃꯃꯣꯝꯅ ꯃꯥꯕꯨ ꯊꯥꯗꯣꯛꯇꯨꯅ ꯆꯠꯂꯝꯗꯥꯏꯗ ꯄꯤꯈꯤꯕ ꯈꯨꯗꯝ ꯆꯥꯡꯗꯝ ꯄꯨꯝꯅꯃꯛ ꯄꯤꯕꯒꯨꯝ ꯇꯧꯈꯤ꯫ ꯃꯇꯝ ꯀꯨꯏꯅ ꯄꯥꯔꯤ ꯃꯃꯣꯝ ꯐꯪꯂꯛꯇ꯭ꯔꯕꯗ ꯍꯟꯗꯛꯇ ꯅꯧꯅ ꯐꯪꯖꯈꯤ꯫ ꯀꯔꯤꯒꯨꯝꯕ ꯑꯀꯤꯕ ꯋꯥꯈꯜ ꯑꯃ ꯈꯟꯕꯒꯨꯝ ꯇꯧꯏ꯫ ꯇꯨꯝꯕ ꯌꯥꯔꯝꯗꯦ꯫ ꯃꯥꯡꯗ ꯊꯥꯜꯂꯤꯕ ꯊꯥꯎꯃꯩ ꯃꯆꯥꯗꯨ ꯎꯔꯒ ꯑꯃꯨꯛ ꯑꯃꯨꯛ ꯃꯪꯐꯥꯎꯅꯔꯤ꯫ ꯃꯥꯡꯒꯣꯜ ꯀꯥꯆꯤꯟꯗ ꯍꯨꯏꯅꯥꯎ ꯃꯆꯥ ꯑꯃꯗꯤ ꯏꯁꯤ ꯁꯤꯅ ꯇꯨꯝꯂꯤ꯫ ꯅꯋꯥ ꯑꯣꯏꯕꯒꯤ ꯍꯧꯅꯕ ꯅꯣꯡ ꯅꯨꯡꯁꯤꯠꯇꯤ ꯂꯦꯞꯄ ꯂꯩꯇꯦ꯫ ꯉꯥꯏꯍꯥꯛ ꯂꯩꯔꯒ ꯃꯤ ꯂꯥꯛꯄꯒꯤ ꯁꯎꯝ ꯇꯥꯔꯛꯂꯦ꯫ ꯃꯄꯥꯟꯗꯒꯤ ꯆꯤꯡꯉꯩꯗ ꯊꯣꯡ ꯏꯜꯂꯛꯄ ꯇꯥꯕꯗ ꯇꯃꯨꯕꯤꯅ ꯏꯐꯤꯡ ꯐꯤꯡꯅ ꯍꯧꯒꯠꯂꯤ꯫ ꯌꯥꯝꯅ ꯂꯣꯟꯅ ꯃꯄꯥꯟꯗꯒꯤ ꯀꯧꯔꯛꯏ, "ꯏꯆꯦ, ꯊꯣꯡ ꯍꯥꯡꯗꯣꯛꯎ꯫" ꯇꯣꯝꯕꯒꯤ ꯈꯣꯟꯖꯦꯜꯅꯤ ꯈꯪꯂꯗꯨꯅ ꯊꯣꯡ ꯍꯥꯡꯗꯣꯛꯂꯦ꯫ ꯇꯣꯝꯕ ꯏꯃꯨꯡꯗ ꯆꯪꯂꯛꯂꯦ꯫ ꯊꯣꯡ ꯑꯃꯨꯛ ꯊꯤꯡꯖꯤꯜꯂꯦ꯫ "ꯑꯉꯥꯡ ꯇꯨꯝꯈ꯭ꯔꯕ꯭ꯔꯥ?" "ꯇꯨꯝꯈ꯭ꯔꯦ꯫ ꯀꯔꯤꯒꯤꯅꯣ?" "ꯑꯗꯨꯗꯤ ꯌꯥꯝꯅ ꯐꯔꯦ꯫ ꯑꯉꯥꯡ ꯄꯣꯛꯈꯠꯂꯣ꯫ ꯌꯨꯝ ꯑꯁꯤꯗ ꯅꯃꯥ ꯅꯆꯥ ꯂꯩꯕ ꯌꯥꯗ꯭ꯔꯦ꯫ ꯏꯕꯥꯏ ꯂꯥꯛꯂꯔꯣꯏ꯫ ꯀꯨꯏꯊꯕ ꯌꯥꯕ ꯃꯇꯝ ꯅꯠꯇ꯭ꯔꯦ꯫" "ꯃꯕꯥꯏꯅ ꯀꯗꯥꯏꯗ ꯆꯠꯄ ꯇꯥꯔꯕ?" "ꯍꯧꯖꯤꯛꯇꯤ ꯑꯔꯦꯞꯄ ꯈꯪꯗ꯭ꯔꯤ꯫ ꯆꯠꯄꯗꯤ ꯁꯣꯏꯗ꯭ꯔꯦ꯫ ꯃꯌꯥꯡ ꯂꯩꯄꯥꯛꯂꯣꯝꯗ ꯄꯨꯒꯗ꯭ꯔꯥ ꯅꯤꯡꯏ꯫ ꯉꯁꯤ ꯍꯌꯦꯡꯒꯤ ꯃꯅꯨꯡꯗ ꯑꯩꯈꯣꯏꯅ ꯇꯥꯔꯝꯕ ꯑꯗꯨꯃꯛ ꯊꯣꯛꯂꯦ꯫ ꯅꯈꯣꯏꯕꯨ ꯁꯪꯕ ꯂꯥꯛꯂꯒꯅꯤ꯫" ꯆꯩꯔꯛ ꯑꯁꯤꯗ ꯌꯨꯝꯒꯤ ꯑꯍꯣꯕ ꯑꯔꯥꯞꯄꯗ ꯄꯨꯔꯛꯄ ꯊꯥꯎꯃꯩꯒꯤ ꯃꯉꯥꯜ ꯎꯔꯛꯂꯦ꯫ ꯏꯐꯤꯡ ꯐꯤꯡꯅ ꯇꯃꯨꯕꯤꯁꯨ ꯑꯉꯥꯡ ꯄꯣꯛꯈꯠꯂꯦ꯫ ꯃꯁꯥ ꯄꯨꯝꯕ ꯆꯦꯡ ꯈꯩꯕꯒꯨꯝꯅ ꯅꯤꯛꯈ꯭ꯔꯦ꯫ ꯃꯄꯥꯟꯗꯒꯤ ꯃꯤ ꯃꯌꯥꯝ ꯂꯥꯛꯄꯒꯤ ꯁꯎꯝ ꯇꯥꯔꯛꯄꯗ ꯊꯥꯎꯃꯩ ꯃꯨꯊꯠꯂꯦ꯫ ꯊꯣꯛꯍꯧꯕꯗꯤ ꯅꯪꯍꯧꯗ꯭ꯔꯦ꯫ "ꯑꯩꯒꯤ ꯐꯤ ꯑꯁꯦ ꯁꯦꯠꯆꯜꯂꯣ꯫ ꯁꯦꯒꯥꯔꯣꯝꯗ ꯑꯉꯥꯡ ꯄꯣꯔꯒ ꯑꯩꯍꯥꯛ ꯁꯥꯗꯨꯅ ꯊꯣꯛꯈꯤꯕ ꯇꯥꯔꯦ꯫ ꯅꯍꯥꯛꯅ ꯀꯝꯗꯧꯕ?" "ꯑꯩꯒꯤꯗꯤ ꯑꯔꯥꯏꯕꯅꯤ꯫" ꯑꯃꯝꯕꯗ ꯅꯨꯄꯥꯒꯤ ꯐꯤꯖꯦꯠ ꯁꯦꯠꯆꯤꯜꯂꯦ, ꯑꯉꯥꯡ ꯄꯣꯠꯁꯤꯜꯂꯦ, ꯑꯆꯧꯕ ꯐꯤ ꯑꯃ ꯏꯟꯁꯤꯜꯂꯦ, ꯊꯣꯡ ꯃꯌꯥꯗ ꯂꯦꯞꯍꯜꯂꯦ꯫ ꯃꯄꯥꯟꯗꯒꯤ "ꯇꯃꯨꯕꯤ, ꯇꯃꯨꯕꯤ", ꯑꯃꯝꯕꯗ ꯇꯣꯝꯕꯅ ꯈꯨꯝꯃꯨ ꯍꯥꯏꯅ ꯃꯆꯦꯝꯗ ꯇꯥꯛꯏ꯫ "ꯀꯔꯤ ꯑꯣꯏꯔꯕꯅꯣ? ꯅꯈꯣꯏ ꯇꯨꯝꯗ꯭ꯔꯤꯕꯔꯥ?" "ꯇꯨꯝꯗ꯭ꯔꯤ꯫" "ꯇꯣꯝꯕ ꯂꯥꯛꯂꯝꯕꯔꯥ?" "ꯂꯩ, ꯇꯨꯝꯂꯤ꯫" "ꯍꯧꯗꯣꯛꯎ, ꯑꯩꯈꯣꯏ ꯃꯌꯥꯝ ꯂꯥꯛꯂꯦ ꯍꯥꯏꯌꯨ꯫" ꯇꯃꯨꯕꯤ ꯇꯣꯝꯕꯒꯤ ꯃꯃꯤꯡ ꯐꯅ ꯌꯥꯝꯅ ꯂꯥꯛꯂꯦ꯫ ꯇꯃꯨꯕꯤꯅ ꯇꯣꯝꯕꯒꯤ ꯃꯃꯤꯡ ꯇꯃꯨꯕꯤꯅ ꯇꯣꯝꯕꯒꯤ ꯃꯃꯤꯡ ꯐꯥꯅ ꯃꯌꯥꯝ ꯂꯥꯛꯂꯦ, ꯍꯧꯗꯣꯛꯄꯤ ꯁꯤꯟꯅꯔꯤ꯫ ꯇꯣꯝꯕꯅ, "ꯇꯥꯗ ꯈꯣꯏ ꯂꯥꯛꯂꯕꯔꯥ?" ꯃꯄꯥꯟꯗꯒꯤ, "ꯅꯍꯥꯛ ꯆꯠꯄ ꯌꯥꯔꯒꯅꯤ, ꯅꯍꯥꯛꯄꯨ ꯏꯕꯨꯡꯉꯣꯅ ꯉꯥꯏꯍꯧꯔꯤ꯫ ꯍꯧꯖꯤꯛꯃꯛ ꯂꯥꯛꯇꯕ ꯌꯥꯗꯦ ꯍꯥꯏꯍꯧꯕ꯭ꯔꯥ?" "ꯑꯩꯗꯤ ꯌꯥꯝꯅ ꯇꯨꯝꯅꯤꯡꯂꯦ, ꯑꯩꯍꯥꯛ ꯌꯨꯝꯂꯣꯝꯗ ꯆꯠꯈ꯭ꯔꯒꯦ꯫ ꯀꯔꯤꯒꯨꯝꯕ ꯍꯪꯂꯛꯂꯕꯗꯤ ꯃꯌꯨꯝ ꯌꯧꯈ꯭ꯔꯦ, ꯍꯌꯦꯡ ꯅꯣꯡꯉꯥꯜꯂꯒ ꯂꯥꯛꯂꯒꯦ ꯍꯥꯏꯕꯤꯕ ꯌꯥꯔꯣꯏꯗ꯭ꯔꯥ?" "ꯍꯌꯦꯡ ꯅꯣꯡꯉꯥꯜꯂꯒ ꯋꯥ ꯀꯣꯡꯒꯦ ꯍꯥꯏꯔꯕꯗꯤ ꯌꯥꯒꯅꯤ꯫ ꯄꯥꯅ ꯃꯇꯞ ꯇꯔꯦꯠ, ꯑꯩꯈꯣꯏ ꯇꯔꯦꯠꯀꯤ ꯇꯥꯗ ꯈꯣꯏꯗꯣꯡꯒꯤ ꯇꯈꯦꯜꯂꯩ ꯅꯥꯆꯣꯝ ꯑꯃ ꯌꯥꯔꯕ꯭ꯔꯥ?" "ꯌꯥꯔꯦ, ꯁꯣꯏꯕ ꯌꯥꯗ꯭ꯔꯦꯀꯣ?" "ꯁꯣꯏꯔꯔꯣꯏ, ꯅꯤꯡꯉꯥꯏꯗꯅ ꯇꯨꯝꯂꯨꯔꯣ, ꯍꯌꯦꯡ ꯅꯪ ꯃꯪ ꯇꯝꯅꯔꯁꯤ꯫" ꯑꯁꯤ ꯍꯥꯏꯔꯒ ꯃꯄꯥꯟꯒꯤ ꯊꯥꯎꯃꯩ ꯃꯨꯊꯠꯈ꯭ꯔꯦ꯫ ꯃꯍꯩ ꯃꯍꯩ ꯐꯝ ꯊꯥꯅꯈ꯭ꯔꯦ꯫ ꯍꯨꯏꯅꯥꯎ ꯃꯆꯥ ꯑꯗꯨꯅ ꯇꯥꯟꯊꯣꯛꯄꯤꯈ꯭ꯔꯦ꯫ ꯇꯣꯝꯕꯅ ꯏꯪꯒꯤꯠ ꯇꯧꯗꯨꯅ ꯃꯆꯦꯝꯕꯨ ꯃꯃꯥꯡ ꯊꯣꯡ ꯍꯥꯡꯗꯣꯛꯂꯒ ꯑꯃꯝꯕ ꯃꯔꯛꯇ ꯊꯥꯗꯣꯔꯛꯂꯦ꯫ ꯀꯅꯥꯁꯨ ꯆꯤꯡꯅꯕ ꯂꯩꯇꯅ ꯂꯩꯍꯧꯔꯤ꯫ ꯇꯨꯝꯅꯤꯡꯕꯅ ꯉꯥꯎꯔ ꯃꯥꯜꯂꯦ, ꯋꯥ ꯑꯃ ꯐꯥꯎꯕ ꯉꯥꯡꯗꯅ ꯆꯠꯈ꯭ꯔꯦ ꯍꯥꯏꯅꯍꯧꯏ꯫ ꯇꯣꯝꯕꯗꯤ ꯃꯆꯦꯝꯒꯤ ꯐꯃꯥꯡꯗ ꯇꯨꯃꯤꯟꯅ ꯐꯝꯗꯨꯅ ꯂꯩꯍꯧꯔꯤ꯫ ꯁꯨꯛꯅ ꯃꯝꯕ ꯑꯍꯤꯡꯗ ꯄꯨꯛꯅꯨꯡꯗ ꯃꯩꯆꯥꯛ ꯄꯨꯔꯕꯤ, ꯅꯝꯗ ꯑꯉꯥꯡ ꯄꯣꯔꯕꯤ, ꯄꯥꯡꯒꯜ ꯁꯣꯜꯂꯕꯤ ꯃꯩꯇꯩ ꯆꯅꯨ ꯑꯃ ꯁꯪꯒꯨꯂꯛꯇꯒꯤ ꯃꯗꯣꯝ ꯆꯤꯊꯍꯧꯔꯕꯤ ꯆꯦꯛꯂꯥꯒꯨꯝ ꯃꯄꯥꯡ ꯀꯅꯥ ꯌꯥꯎꯗꯅ ꯃꯊ꯭ꯋꯥꯏ ꯄꯨꯗꯨꯅ ꯆꯦꯟꯈ꯭ꯔꯦ꯫ ꯂꯝꯂꯩꯃ ꯅꯍꯥꯛꯅ ꯅꯃꯣꯝꯒꯤ ꯈꯨꯖꯦꯡ ꯄꯥꯏꯕꯤꯌꯨ꯫ ꯂꯝꯖꯥꯎ ꯀꯣꯟꯕ ꯅꯍꯥꯛꯅ ꯑꯩꯒꯤ ꯂꯝꯕꯤ ꯇꯥꯛꯄꯤꯌꯨ꯫ ꯄꯥꯔꯤ ꯀꯥꯡꯗꯣꯡ ꯐꯥꯔꯒ ꯅꯈꯣꯏꯒꯤ ꯂꯃꯟ ꯁꯤꯡꯖꯒꯦ꯫ ꯇꯥꯎꯖꯤꯡ ꯍꯩꯔꯥꯡ ꯇꯝꯂꯒꯦ, ꯁꯤꯡꯉꯦꯜ ꯂꯩꯔꯥꯡ ꯀꯠꯂꯒꯦ꯫ ꯃꯄꯨꯛꯅꯤꯡꯗ ꯈꯨꯔꯨꯝꯖꯔꯛꯏ꯫ ꯂꯝꯁꯦꯟꯕ ꯇꯨꯁꯦꯟꯕ ꯂꯝꯒꯤ ꯂꯌꯥꯝ ꯀꯧꯗꯨꯅ, ꯈꯥꯏꯅ ꯃꯩꯁꯥ ꯂꯥꯡꯂꯕ ꯄꯥꯃꯨꯃꯥꯒꯤ ꯈꯥꯛꯆꯕꯤ ꯊꯝꯕꯥꯜ ꯃꯥꯟꯕꯤ ꯃꯥꯏꯊꯣꯡꯗꯣ ꯑꯃꯝꯕ ꯑꯍꯤꯡꯅ ꯆꯨꯈ꯭ꯔꯦ꯫ ꯃꯨꯁꯨꯛ ꯃꯨꯅ ꯀꯥꯍꯠꯂꯦ꯫ ꯅꯨꯡꯁꯥ ꯊꯤꯕꯒꯤ ꯍꯧꯅꯕ ꯍꯛꯆꯥꯡ ꯀꯌꯥꯠ ꯈꯨꯗꯤꯡꯃꯛ ꯍꯨꯃꯥꯡ ꯃꯔꯤꯛ ꯁꯧꯈ꯭ꯔꯦ꯫ ꯁꯣꯔ ꯐꯨꯏꯅ ꯍꯣꯜꯂꯛꯂꯦ꯫ ꯑꯀꯤꯕ ꯂꯩꯇ꯭ꯔꯕꯁꯨ ꯃꯤꯄꯥꯏꯊꯤꯕꯤꯅ ꯅꯥꯝꯃꯗ, ꯑꯉꯝ ꯇꯥꯟꯕꯅ ꯅꯥꯝꯃꯗ ꯄꯥꯏ ꯃꯅꯨꯡꯗ ꯆꯤꯡꯅꯈ꯭ꯔꯦ꯫ ꯑꯁꯣꯝꯗ ꯆꯠꯄ ꯃꯇꯧꯒꯨꯝ ꯇꯃꯨꯕꯤ ꯆꯦꯜꯂꯛꯂꯤ꯫ ꯅꯣꯡ ꯆꯨꯕ, ꯅꯨꯡꯁꯤꯠ ꯁꯤꯠꯄ ꯑꯃꯠꯇ ꯈꯪꯈꯤꯗ꯭ꯔꯦ꯫ ꯂꯝꯂꯩꯃꯅ ꯈꯨꯖꯦꯡ ꯄꯥꯏꯗꯨꯅ ꯑꯍꯥꯡꯕꯗ ꯆꯦꯜꯂꯛꯂꯦ꯫ ꯂꯝꯖꯥꯎ ꯃꯥꯏꯀꯩ ꯇꯝꯗꯨꯅ ꯃꯆꯥꯒꯨꯝ ꯌꯣꯛꯂꯛꯏꯕ ꯍꯨꯏꯅꯥꯎ ꯃꯆꯥ ꯑꯃꯅ ꯃꯃꯥꯒꯤ ꯃꯇꯨꯡ ꯏꯜꯂꯛꯂꯤ꯫ ꯑꯃꯨꯛ ꯅꯤꯡꯊꯧꯀꯣꯟꯗꯒꯤ ꯌꯩꯔꯛꯄ ꯄꯨꯡꯈꯣꯟꯅ ꯇꯥꯡꯂꯧ ꯃꯇꯥꯡ ꯇꯥꯛꯂꯛꯏ꯫ ꯆꯦꯟꯈ꯭ꯔꯕꯤ ꯅꯨꯄꯤ ꯑꯗꯨꯒꯤ ꯁꯔꯨꯛ ꯁꯤꯜꯍꯧꯗꯨꯅ ꯇꯣꯝꯕꯅ ꯊꯃꯣꯏ ꯄꯤꯡ ꯄꯤꯡ ꯆꯣꯡꯏ, ꯃꯄꯨꯛꯅꯤꯡ ꯇꯅꯤꯛ ꯇꯅꯤꯛꯏ꯫ ꯅꯣꯡꯉꯥꯟꯗ꯭ꯔꯤꯉꯩ ꯇꯥꯂꯛꯇ ꯀꯔꯤꯒꯨꯝꯕ ꯃꯤꯅꯝꯕ ꯑꯗꯨ ꯈꯪꯂꯛꯂꯕꯗꯤ ꯃꯈꯣꯏꯒꯤ ꯊꯧꯔꯥꯡ ꯄꯨꯝꯕ ꯃꯥꯡꯂꯒꯗ꯭ꯔꯥ ꯍꯥꯏꯕꯒꯤ ꯆꯤꯡꯅꯕ ꯃꯁꯥ ꯃꯇꯣꯝꯇ ꯃꯁꯥꯅ ꯀꯥꯎꯈ꯭ꯔꯦ꯫ ꯂꯥꯏꯕꯛ ꯆꯥꯎꯔꯕꯤ ꯃꯆꯦꯝ ꯇꯃꯨꯕꯤꯒꯤ ꯈꯟꯕꯗ ꯃꯊꯟꯇ ꯂꯩꯕ ꯉꯝꯂꯛꯇ꯭ꯔꯦ꯫ ꯃꯍꯥꯛꯄꯨ ꯃꯃꯥ ꯃꯆꯥꯒꯤ ꯃꯇꯦꯡ ꯄꯥꯡꯂꯨꯔꯁꯤꯔꯅꯦ ꯍꯥꯏꯅ ꯈꯜꯂꯛꯏ꯫ ꯑꯗꯨꯕꯨ ꯃꯥꯅ ꯆꯠꯂꯨꯕꯒꯤ ꯃꯍꯨꯠꯇ ꯃꯐꯝ ꯑꯁꯤꯗ ꯑꯁꯨꯃꯛ ꯂꯩꯕꯅ ꯍꯦꯟꯅ ꯑꯃꯨꯛ ꯐꯒꯗ꯭ꯔꯥ ꯑꯃꯨꯛꯀꯁꯨ ꯈꯜꯂꯛꯏ꯫ ꯃꯑꯣꯟ ꯃꯑꯣꯟ꯫ ꯋꯥꯈꯜꯅ ꯅꯣꯡꯊꯥꯡ ꯃꯇꯧꯒꯨꯝ ꯃꯤꯀꯨꯞ ꯈꯔꯒꯤ ꯃꯅꯨꯡꯗ ꯃꯊꯪ ꯃꯊꯪ ꯂꯥꯛꯂꯤ ꯑꯃꯁꯨꯡ ꯈꯨꯗꯛꯇ ꯑꯃꯨꯛ ꯃꯥꯡꯈ꯭ꯔꯤ꯫ ꯍꯧꯈ꯭ꯔꯕ ꯄꯨꯟꯁꯤꯒꯤ ꯈꯣꯡꯆꯠꯇꯤ ꯊꯣꯛꯈꯤꯕ ꯊꯧꯗꯣꯛ ꯄꯨꯝꯅꯃꯛ ꯃꯥꯒꯤ ꯄꯨꯛꯅꯤꯡꯗ ꯑꯃꯃꯝꯇ ꯃꯃꯤ ꯇꯥꯔꯔꯤ꯫ ꯃꯔꯛ ꯃꯔꯛꯇ ꯅꯨꯡꯁꯥ ꯐꯨꯏꯅ ꯐꯨꯏꯅ ꯍꯣꯜꯂꯛꯂꯤ꯫ ꯃꯍꯥꯛꯅ ꯄꯨꯟꯁꯤꯒꯤ ꯑꯍꯧꯕ ꯃꯇꯥꯡꯗ ꯇꯃꯨꯕꯤꯒꯤ ꯌꯨꯝꯗ ꯃꯃꯥ ꯃꯄꯥ ꯃꯁꯛ ꯈꯪꯗꯅ ꯇꯃꯨꯕꯤꯒꯤ ꯃꯃꯥꯗ, ꯃꯄꯥꯗ ꯃꯥꯒꯤ ꯃꯃꯥ ꯃꯄꯥꯅꯤ ꯍꯥꯏꯅ ꯅꯤꯡꯈꯤꯕ, ꯃꯆꯦꯝꯅ ꯃꯥꯕꯨ ꯃꯥꯒꯤ ꯃꯧꯄ꯭ꯋꯥꯃꯛꯅꯤ ꯍꯥꯏꯅ ꯈꯟꯈꯤꯕ ꯂꯣꯏꯅꯔꯛꯄ ꯑꯃꯁꯨꯡ ꯃꯃꯩꯊꯪꯗ ꯃꯍꯥꯛꯅ ꯀꯔꯝ ꯇꯧꯅ ꯇꯃꯨꯕꯤꯒꯤ ꯈꯣꯝꯂꯥꯡ ꯃꯈꯥꯛ ꯊꯛꯇꯨꯅ ꯃꯄꯨꯟꯁꯤ ꯂꯦꯜꯂꯛꯄ ꯍꯥꯏꯕꯅꯆꯤꯡꯕꯒꯤ ꯋꯥ ꯍꯦꯛ ꯇꯥꯕ ꯅꯨꯃꯤꯠꯇꯒꯤ ꯃꯆꯦꯝꯒꯤ ꯑꯃꯁꯨꯡ ꯃꯃꯥ ꯃꯄꯥ ꯁꯛꯈ꯭ꯔꯕ ꯑꯍꯜ ꯑꯅꯤ ꯑꯗꯨꯒꯤꯗꯃꯛ ꯂꯃꯟ ꯁꯤꯡꯒꯦ ꯅꯤꯡꯈꯤꯕ ꯄꯨꯝꯅꯃꯛ ꯑꯃꯃꯝꯇ ꯑꯣꯏꯅ ꯅꯤꯡꯁꯤꯡꯂꯛꯂꯤ꯫ ꯇꯃꯨꯕꯤ ꯃꯃꯥ ꯃꯆꯥꯕꯨ ꯐꯠꯇ꯭ꯔꯕ ꯁꯦꯂꯨꯡꯕꯒꯤ ꯃꯈꯨꯠꯇꯒꯤ ꯀꯟꯕ ꯉꯝꯕꯒꯤ ꯅꯨꯡꯉꯥꯏꯕ ꯃꯔꯛꯇ ꯃꯄꯨꯔꯣꯏꯕ ꯀꯥꯏꯅꯕꯒꯤ ꯁꯥꯔꯕ ꯋꯥꯈꯜꯅ ꯅꯨꯄꯤ ꯑꯣꯏꯕꯤꯒꯤ ꯊꯃꯣꯏꯗ ꯃꯇꯝ ꯄꯨꯝꯅꯃꯛꯇ ꯆꯥꯛꯇꯨꯅ ꯂꯩꯔꯒꯗꯕ ꯑꯋꯥꯕ ꯑꯗꯨꯒꯤ ꯑꯃꯨꯛ ꯈꯜꯂꯨꯕꯗ ꯊꯣꯏꯅ ꯑꯁꯥꯎꯕ ꯅꯨꯡꯉꯥꯏꯇꯕꯒ ꯂꯩꯕ ꯉꯝꯂꯛꯇ꯭ꯔꯦ꯫ ꯏꯅꯥꯛ ꯈꯨꯟꯕ ꯅꯨꯄꯥ ꯑꯁꯤꯕꯨ ꯂꯃꯟ ꯈꯨꯝꯅꯤꯡꯕꯒꯤ ꯃꯩꯔꯤ ꯑꯃ ꯇꯠꯇꯅ ꯐꯥꯎꯔꯤ꯫ ꯑꯗꯨꯕꯨ ꯑꯃꯨꯛ ꯂꯪꯂꯥ ꯂꯪꯖꯤꯟ ꯊꯤꯕ ꯉꯝꯗꯅ ꯃꯥꯡꯈ꯭ꯔꯤ꯫ ꯋꯥꯈꯜꯅ ꯐꯨꯝꯕꯪꯅꯔꯕ ꯃꯁꯥꯗ ꯑꯏꯪ ꯑꯁꯥ ꯐꯥꯎꯈꯤꯗ꯭ꯔꯦ꯫ ꯑꯁꯨꯛ ꯊꯦꯡꯂꯕ ꯑꯍꯤꯡꯗ ꯃꯁꯥꯗ ꯇꯨꯝꯅꯤꯡꯕ ꯐꯥꯎꯈꯤꯗ꯭ꯔꯦ꯫ ꯍꯌꯦꯡ ꯅꯣꯡꯉꯥꯜꯂꯛꯂꯒ ꯃꯍꯥꯛꯅ ꯀꯔꯤ ꯇꯧꯒꯗꯕꯅꯣ ꯍꯥꯏꯅ ꯇꯠꯇꯅ ꯈꯟꯕ ꯍꯧꯔꯛꯂꯦ꯫ ꯃꯐꯝ ꯀꯗꯥꯏꯗ ꯃꯆꯦꯝ ꯑꯗꯨꯅ ꯑꯉꯥꯡ ꯑꯗꯨꯒ ꯆꯠꯂꯝꯒꯗꯒꯦ ꯍꯥꯏꯕꯁꯨ ꯈꯪꯍꯧꯗ꯭ꯔꯦ, ꯍꯪꯁꯨ ꯍꯪꯍꯧꯗ꯭ꯔꯦ꯫ ꯃꯔꯥꯏꯕꯛꯀꯤꯗꯃꯛꯇ ꯃꯃꯥ ꯃꯆꯥꯕꯨ ꯀꯔꯤ ꯊꯣꯛꯈ꯭ꯔꯕ ꯍꯥꯏꯗꯨꯅ ꯍꯦꯛ ꯈꯜꯂꯨꯕꯗ ꯑꯀꯤꯕ ꯄꯣꯛꯂꯦ꯫ ꯐꯝꯗꯨꯅ ꯂꯩꯊꯣꯛꯄ ꯉꯝꯈꯤꯗ꯭ꯔꯦ꯫ ꯄꯤꯛꯂꯕ ꯏꯃꯨꯡ ꯑꯗꯨꯗ ꯍꯪꯒꯠ ꯍꯟꯗꯥ ꯆꯠꯄ ꯍꯧꯔꯛꯂꯦ꯫ ꯃꯥꯒꯤ ꯑꯋꯥꯕ ꯄꯨꯔꯕ ꯐꯨꯏꯅ ꯍꯧꯔꯛꯄ ꯅꯨꯡꯁꯥ ꯁꯣꯔꯅ ꯏꯃꯨꯡꯒꯤ ꯃꯆꯤ ꯃꯆꯤ ꯈꯨꯗꯤꯡꯗ ꯈꯣꯟꯊꯥꯡ ꯌꯩꯔꯔꯤ꯫ ꯅꯨꯡꯁꯤꯕ ꯈꯪꯗ꯭ꯔꯕ ꯇꯥꯏꯕꯪꯄꯥꯜ ꯑꯁꯤꯗ ꯃꯃꯥ ꯃꯆꯥꯕꯨ ꯀꯅꯥꯅ ꯆꯪꯖꯐꯝ ꯄꯤꯔꯝꯒꯅꯤ? ꯐꯠꯇ꯭ꯔꯕ ꯁꯍꯤꯡ ꯆꯥꯕ ꯁꯥꯒꯤ ꯃꯆꯤꯟꯗ ꯇꯥꯗꯨꯅ ꯑꯔꯦꯝꯕꯗ ꯐꯅꯅꯕ ꯇꯧꯔꯨꯕꯗ ꯃꯥꯡꯅꯅꯕ ꯑꯣꯏꯗꯨꯅ ꯇꯣꯛꯂꯒꯗ꯭ꯔꯥ ꯍꯥꯏꯗꯅ ꯃꯈꯟ ꯃꯈꯟ ꯈꯜꯂꯛꯏ꯫ ꯈꯜꯂꯨ ꯈꯜꯂꯨꯔꯒ ꯃꯤꯄꯥꯏꯔꯛꯂꯦ꯫ ꯃꯇꯣꯝꯇ ꯈꯟꯕ ꯍꯧꯔꯛꯂꯦ꯫ ꯍꯧꯖꯤꯛ ꯃꯍꯥꯛꯅ ꯃꯆꯦꯝꯒꯤ ꯃꯇꯨꯡ ꯏꯟꯕ ꯇꯥꯔꯕꯗꯤ ꯀꯝꯗꯧꯕ? ꯃꯈꯣꯏꯕꯨ ꯇꯥꯟꯅꯒꯗꯕꯅ ꯀꯗꯣꯝꯗ? ꯀꯔꯝꯕ ꯃꯥꯏꯀꯩ ꯇꯝꯅ ꯆꯦꯜꯂꯝꯒꯅꯤ? ꯀꯅꯥꯒꯤ ꯌꯨꯝꯗ ꯊꯨꯡꯂꯝꯒꯅꯤ? ꯍꯤꯡꯗꯨꯅ ꯂꯩꯔꯝꯈꯤꯒꯗ꯭ꯔꯥ? ꯀꯔꯝꯕ ꯃꯐꯝꯗ ꯊꯥꯗꯣꯛꯀꯅꯤ? ꯑꯁꯤꯅꯆꯤꯡꯕ ꯃꯈꯟ ꯃꯈꯟ ꯈꯟꯗꯨꯅ ꯂꯩꯔꯦ꯫ ꯊꯣꯛꯂꯕ ꯑꯃ ꯂꯥꯛꯂꯁꯅꯨ, ꯃꯈꯣꯏꯕꯨ ꯊꯤꯔꯨꯔꯒꯦ ꯂꯦꯞꯂꯦ꯫ ꯃꯅꯤꯡ ꯊꯣꯡ ꯇꯥꯅ ꯂꯥꯛꯂꯦ, ꯑꯗꯨꯕꯨ ꯊꯣꯡ ꯍꯥꯡꯕ ꯉꯝꯗ꯭ꯔꯦ, ꯃꯈꯨꯠ ꯅꯤꯛꯂꯦ꯫ ꯀꯔꯤꯒꯨꯝꯕ ꯊꯣꯡꯁꯪꯕ ꯂꯩꯔꯝꯂꯕꯗꯤ ꯀꯝꯗꯧꯕ? ꯑꯃꯨꯛꯀꯁꯨ ꯈꯜꯂꯛꯏ, ꯇꯨꯡꯗ ꯍꯜꯂꯦ, ꯃꯨꯛꯅꯥꯒꯤ ꯐꯤꯖꯦꯠ ꯁꯦꯠ, ꯑꯃꯝꯕ ꯏꯃꯨꯡꯗ ꯈꯨꯠꯂꯥꯏ ꯑꯃꯇꯪ ꯐꯪꯕ ꯉꯝꯕ꯭ꯔꯥ ꯍꯥꯏꯗꯨꯅ ꯀꯣꯏꯃꯥ ꯃꯥꯔꯛꯂꯦ꯫ ꯀꯥꯏꯅꯊꯪꯗ ꯁꯤꯡꯖꯪ ꯃꯈꯣꯛ, ꯁꯤꯡꯖꯪ ꯑꯃ ꯐꯪꯂꯦ, ꯊꯦꯡꯅꯔꯦ꯫ ꯁꯤꯡꯖꯪꯗꯨ ꯍꯤꯛꯇꯣꯛꯂꯦ꯫ ꯁꯤꯡꯖꯪꯈꯣꯛ ꯑꯗꯨ ꯄꯥꯏꯗꯨꯅ ꯃꯅꯤꯡ ꯊꯣꯡ ꯇꯥꯟꯅ ꯂꯥꯛꯂꯦ꯫ ꯑꯁꯥꯎꯕꯅ ꯃꯁꯥ ꯊꯨꯝꯍꯠꯂꯕ, ꯃꯃꯥ ꯃꯆꯥꯒꯤꯗꯃꯛꯇ ꯅꯨꯡꯁꯥ ꯊꯤꯕꯅ ꯂꯨꯇꯣꯟ ꯁꯥꯠꯂꯕ ꯇꯣꯝꯕꯅ ꯊꯣꯡ ꯃꯅꯥꯛꯇ ꯂꯦꯞꯇꯨꯅ ꯂꯩꯔꯦ꯫ ꯃꯌꯥ ꯆꯤꯛꯂꯦ, ꯅꯨꯡꯁꯥ ꯁꯣꯔ ꯊꯤꯡꯂꯦ꯫ ꯇꯞꯅ ꯄꯧꯔꯣꯟ ꯁꯠꯂꯦ꯫ ꯊꯣꯡ ꯍꯦꯛ ꯍꯥꯡꯗꯣꯛꯄ ꯃꯇꯝꯗ ꯃꯤ ꯑꯃ ꯇꯨꯊꯔꯛꯏ꯫ ꯉꯥꯏꯍꯥꯛ ꯎꯏꯔꯨꯔꯕꯗ ꯊꯣꯡꯁꯪꯕꯗ ꯑꯣꯏꯔꯝꯂꯦ꯫ ꯈꯨꯗꯛꯇ ꯇꯣꯝꯕꯅ ꯉꯥꯏꯍꯥꯛ ꯎꯏꯊꯔꯨꯔꯕ ꯊꯣꯡꯁꯪꯕ ꯑꯃ ꯑꯣꯏꯔꯝꯂꯦ꯫ ꯇꯣꯝꯕꯅ ꯅꯨꯄꯥ ꯑꯗꯨꯁꯨ ꯄꯥꯡꯒꯜ ꯊꯣꯛꯅ ꯂꯥꯎꯒꯦ ꯍꯣꯠꯅꯔꯛꯄꯅꯤ꯫ ꯈꯨꯗꯛꯃꯛꯇꯨꯗ ꯇꯣꯝꯕꯅ ꯇꯨꯊꯔꯛꯂꯤꯕ ꯅꯨꯄꯥ ꯑꯗꯨꯒꯤ ꯃꯆꯤꯟ ꯃꯦꯟꯁꯤꯜꯂꯦ꯫ ꯑꯗꯨꯒ ꯄꯨꯛꯅꯤꯡꯗ ꯑꯁꯥꯎꯕ ꯃꯩꯆꯥꯛ ꯀꯜꯂꯕ ꯂꯃꯟ ꯈꯨꯝꯅꯤꯡꯕꯒꯤ ꯋꯥꯈꯜꯅ ꯁꯤꯡꯂꯤ ꯈꯨꯗꯤꯡ ꯐꯥꯎꯔꯕ ꯇꯣꯝꯕꯅ ꯂꯟꯕꯥ ꯄꯥꯕ ꯃꯇꯤꯛ ꯅꯠꯈꯤꯗ꯭ꯔꯦ꯫ ꯊꯥꯗꯣꯛꯈꯤꯕ ꯊꯣꯛꯂꯕꯗꯤ ꯁꯣꯏꯗꯅꯃꯛ ꯃꯥꯡꯕ ꯇꯥꯔꯦ ꯍꯥꯏꯗꯨꯅ ꯇꯣꯝꯕꯅ ꯃꯆꯤꯟ ꯃꯦꯟꯁꯤꯟꯕꯒ ꯂꯣꯏꯅꯅ ꯅꯨꯄꯥ ꯑꯗꯨꯒꯤ ꯆꯔꯝ ꯄꯥꯏꯈ꯭ꯔꯦ꯫ ꯃꯄꯥꯡꯒꯜ ꯊꯣꯛꯍꯟꯈꯤꯗ꯭ꯔꯦ꯫ ꯑꯁꯥꯎꯕꯅ ꯍꯦꯟꯈꯤꯕꯅ ꯀꯔꯤ ꯊꯣꯛꯈꯤꯕ ꯈꯪꯈꯤꯗ꯭ꯔꯦ꯫ ꯃꯤꯀꯨꯞ ꯈꯔꯒꯤ ꯃꯅꯨꯡꯗ ꯅꯨꯄꯥ ꯑꯗꯣ ꯂꯦꯛꯊꯈ꯭ꯔꯦ꯫ ꯃꯊ꯭ꯋꯥꯏ ꯌꯥꯎꯗꯕꯒꯨꯝꯅ ꯂꯩꯈ꯭ꯔꯦ꯫ ꯅꯨꯄꯥ ꯑꯗꯨ ꯂꯦꯡꯈꯤꯗ꯭ꯔꯦ꯫ ꯂꯩꯃꯥꯏꯗ ꯇꯨꯈ꯭ꯔꯦ꯫ ꯇꯣꯝꯕꯅ ꯍꯟꯗꯣꯛꯇꯨꯅ ꯂꯦꯞꯄꯤ꯫ ꯀꯔꯤꯁꯨ ꯇꯧꯔꯛꯇ꯭ꯔꯕꯗ ꯃꯄꯥꯟ ꯊꯣꯛꯂꯛꯂꯦ꯫ ꯊꯣꯡ ꯉꯥꯁꯤꯜꯂꯦ꯫ ꯃꯅꯤꯡ ꯄꯥꯡꯅ ꯂꯥꯛꯇꯨꯅ ꯁꯝꯕꯜ ꯋꯥꯡꯃ ꯂꯥꯟꯈ꯭ꯔꯦ꯫ ꯃꯥꯏꯀꯩ ꯈꯪꯗꯅ ꯆꯦꯜꯂꯛꯂꯦ, ꯅꯨꯡꯁꯤꯠꯀꯤ ꯃꯃꯥꯡ ꯊꯥꯗꯨꯅ꯫ ꯁꯔꯛ ꯄꯔꯤꯡ ꯌꯧꯔꯛꯂꯕꯗ ꯉꯥꯡꯅꯈꯤꯕ ꯋꯥꯐꯝ ꯑꯗꯨ ꯇꯥꯅ ꯆꯠꯂꯝꯒꯗ꯭ꯔꯥ ꯈꯜꯂꯛꯏ꯫ ꯃꯁꯦꯝꯗꯣ ꯆꯪꯖꯐꯝ ꯂꯩꯇ꯭ꯔꯕꯤ, ꯃꯄꯨꯔꯣꯏꯕꯒ ꯀꯥꯏꯅꯔꯕꯤ ꯃꯍꯥꯛꯅ ꯇꯥꯏꯕꯪꯄꯥꯟ ꯑꯁꯤꯗ ꯀꯅꯥꯗ ꯆꯪꯖꯐꯝ ꯊꯤꯔꯨꯒꯅꯤ? ꯇꯁꯦꯡꯅꯃꯛ ꯃꯥꯒꯤ ꯍꯥꯏꯕꯃꯛꯇꯕꯨ ꯃꯄꯨꯔꯣꯏꯕꯒ ꯃꯧꯄ꯭ꯋꯥ ꯁꯛꯂꯕ ꯃꯍꯥꯛꯀ ꯃꯄꯥꯒꯤ ꯃꯉꯥꯏ ꯑꯣꯏꯔꯕ ꯅꯣꯡꯆꯨꯞ ꯆꯤꯡꯖꯥꯎꯗ ꯂꯩꯕ ꯀꯕꯨꯏ ꯈꯨꯟꯒꯤ ꯈꯨꯜꯂꯥꯛꯄ ꯑꯍꯨꯝ ꯑꯁꯤ ꯅꯠꯇꯅ ꯀꯅꯥ ꯑꯃꯠꯇ ꯂꯩꯖꯗ꯭ꯔꯕꯅꯤ꯫ ꯊꯣꯛꯂꯕ ꯑꯃ ꯂꯥꯛꯂꯅꯤ, ꯃꯅꯤꯡ ꯃꯥꯏꯀꯩ ꯇꯝꯗꯨꯅ ꯆꯦꯜꯂꯒꯦ, ꯇꯥꯜꯂꯒꯦ ꯈꯟꯗꯨꯅ ꯅꯣꯡꯆꯨꯞ ꯑꯣꯟꯗꯨꯅ ꯆꯦꯜꯂꯛꯂꯦ꯫ ꯃꯥꯡ ꯊꯥꯅ ꯆꯦꯟꯈꯤꯕ ꯇꯃꯨꯕꯤꯅ ꯑꯀꯤꯕ ꯅꯨꯡꯁꯥ ꯊꯤꯕ ꯃꯉꯝ ꯁꯥꯟꯕ ꯉꯝꯈꯤꯗꯦ꯫ ꯃꯍꯧꯁꯥꯅ ꯄꯥꯡꯒꯜ ꯁꯣꯜꯂꯕꯤ, ꯅꯨꯡꯁꯥ ꯊꯤꯒꯜꯂꯕꯤ ꯅꯨꯄꯤ ꯃꯆꯥ ꯑꯃꯅ ꯐꯤꯕꯝ ꯑꯁꯤꯗꯕꯨ ꯀꯌꯥꯝ ꯀꯟꯅ ꯆꯦꯟꯒꯅꯤ ꯍꯥꯏꯅ ꯍꯥꯏꯅ ꯈꯨꯜ ꯑꯅꯤ ꯑꯍꯨꯝꯗꯤ ꯂꯥꯟꯊꯣꯛꯆꯔꯛꯂꯦ꯫ ꯇꯨꯡꯗ ꯁꯥꯗꯥꯟꯕꯅ ꯇꯥꯜꯂꯛꯂꯕꯤ ꯁꯖꯤ ꯑꯃꯣꯝꯒꯨꯝꯅ ꯃꯊꯥꯗ ꯃꯆꯥ ꯀꯣꯟꯗꯨꯅ ꯑꯃꯝꯕ ꯑꯍꯤꯡꯗ ꯃꯥꯏꯀꯩ ꯈꯪꯗꯅ ꯃꯩꯇꯩ ꯂꯩꯕꯥꯛ ꯊꯥꯗꯣꯛꯇꯨꯅ ꯆꯤꯡꯗ ꯇꯣꯡꯕ ꯃꯄꯥꯒꯤ ꯃꯉꯥꯏ ꯑꯣꯏꯔꯝꯕ ꯀꯕꯨꯏ ꯅꯤꯡꯊꯧꯒꯤ ꯃꯐꯝꯗ ꯃꯥꯒꯤ ꯆꯪꯖꯐꯝ ꯅꯤꯔꯨꯔꯒꯦ ꯍꯥꯏꯅ ꯅꯤꯡꯂꯗꯨꯅ ꯑꯥꯁꯥꯒ ꯂꯣꯏꯅꯅ ꯆꯦꯜꯂꯛꯄꯅꯤ꯫ ꯑꯗꯨꯕꯨ ꯂꯝꯕꯤꯗꯤ ꯀꯗꯣꯝꯗ? ꯅꯣꯡꯆꯨꯞ ꯍꯥꯔꯝ ꯄꯥꯡꯕꯗ ꯆꯤꯡ ꯂꯩꯕꯥꯛ ꯑꯃꯗ ꯃꯄꯥꯒꯤ ꯃꯉꯥꯏ ꯑꯗꯨꯒꯤ ꯂꯩꯐꯝꯅꯤ꯫ ꯃꯁꯤꯅ ꯂꯣꯏꯔꯦ ꯃꯥꯅ ꯈꯪꯂꯤꯕ ꯍꯥꯏꯕꯕꯨ꯫ ꯈꯨꯗꯣꯡꯊꯤꯕꯗꯤ ꯍꯧꯅꯗꯨꯅ ꯂꯥꯛꯏ ꯍꯥꯏꯕꯒꯨꯝ ꯃꯍꯥꯛꯀꯤ ꯑꯋꯥꯕ ꯈꯨꯗꯣꯡꯊꯤꯕ ꯑꯔꯣꯏꯕ ꯂꯩꯈꯤꯗ꯭ꯔꯦ꯫ ꯅꯋꯥ ꯑꯣꯏꯔꯤꯕ ꯃꯤꯔꯣꯟ ꯇꯥꯗ꯭ꯔꯤꯕ ꯑꯉꯥꯡ ꯑꯗꯨꯁꯨ ꯑꯔꯥꯝ ꯈꯧꯔꯥꯡꯕꯅ ꯈꯣꯟꯊꯥꯡ ꯌꯩꯅ ꯌꯩꯅ ꯀꯞꯂꯛꯂꯤ꯫ ꯑꯃꯝꯕ ꯑꯍꯤꯡ ꯑꯗꯨꯗ ꯅꯣꯡꯅ ꯃꯁꯥ ꯑꯄꯨꯝꯕ ꯆꯣꯠꯂꯕꯗ ꯅꯤꯡꯊꯝꯕꯅ ꯊꯛ ꯊꯛ ꯅꯤꯛꯂꯛꯂꯤ꯫ ꯑꯍꯥꯡꯕ ꯃꯤꯆꯤꯛ ꯃꯤꯔꯥꯎꯈꯣꯟ ꯇꯥꯗ꯭ꯔꯕ ꯂꯝꯍꯥꯡ ꯑꯗꯨꯗ ꯀꯞꯂꯛꯄ ꯑꯉꯥꯡꯒꯤ ꯈꯣꯟꯖꯦꯜꯅ ꯇꯥꯡꯊꯛ ꯅꯥꯏꯗꯅ ꯈꯣꯟꯊꯥꯡ ꯌꯩꯔꯛꯂꯤ ꯑꯔꯥꯞꯄꯗꯒꯤ꯫ ꯑꯉꯥꯎꯕꯤ ꯑꯣꯏꯔꯕꯤ ꯃꯃꯥꯅꯤ, ꯑꯗꯨꯕꯨ ꯃꯆꯥꯕꯨ ꯍꯥꯀꯟꯅꯕꯗ ꯈꯣꯡ ꯊꯥꯡꯕ ꯉꯝꯈꯤꯗꯦ꯫ ꯆꯞ ꯂꯦꯞꯂꯦ, ꯅꯥꯍꯣꯡ ꯊꯥꯔꯦ, ꯃꯅꯪꯒꯟꯗꯒꯤ ꯄꯥꯔꯤ ꯅꯋꯥ ꯊꯥꯔꯦ, ꯃꯇꯝꯕꯥꯛꯇ ꯄꯝꯗꯨꯅ ꯈꯣꯝꯂꯥꯡ ꯏꯟꯕ ꯍꯧꯔꯛꯂꯦ꯫ ꯉꯁꯥꯏ ꯃꯈꯩ ꯌꯥꯎꯏ ꯈꯪꯂꯝꯗꯕ, ꯅꯤꯡꯁꯤꯡꯂꯨꯗꯕ ꯍꯨꯏꯅꯥꯎ ꯃꯆꯥꯗꯣ ꯃꯃꯥ ꯃꯆꯥꯒꯤ ꯃꯃꯥꯡꯗ ꯃꯃꯩ ꯍꯥꯏꯔ ꯍꯥꯏꯔꯗꯨꯅ ꯅꯨꯡꯉꯥꯏꯕ ꯐꯣꯡꯗꯣꯛꯄ ꯃꯇꯥꯒꯨꯝ ꯂꯦꯞꯂꯔꯦ꯫ ꯇꯃꯨꯕꯤ ꯏꯉꯛ ꯉꯛꯈ꯭ꯔꯦ꯫ ꯃꯤꯠꯂꯨ ꯆꯥꯡꯖꯧ ꯑꯅꯤꯗ ꯏꯍꯧꯔꯛꯏ, ꯏꯆꯦꯜ ꯀꯜꯂꯕ ꯇꯨꯔꯦꯟꯒꯨꯝ ꯍꯥꯏꯔꯛꯏ, "ꯁꯥꯒꯤ ꯖꯥꯠꯇ ꯄꯣꯛꯂꯕ, ꯏꯆꯥꯒ ꯄꯥꯡꯈꯛ ꯑꯣꯏꯔꯕ, ꯅꯃꯥ ꯅꯄꯥ ꯀꯥꯏꯅꯕ ꯅꯍꯥꯛꯅ ꯉꯁꯤ ꯏꯃꯥ ꯏꯆꯥꯒꯤ ꯇꯨꯡ ꯏꯜꯂꯛꯂꯤꯕꯗꯤ ꯑꯋꯥꯕ ꯁꯔꯨꯛ ꯌꯥꯒꯦ ꯅꯤꯡꯕꯔꯥ? ꯀꯅꯥ ꯂꯩꯇ꯭ꯔꯕꯅꯤ ꯍꯥꯏꯗꯨꯅ ꯑꯩꯍꯥꯛꯄꯨ, ꯏꯆꯥꯕꯨ ꯉꯥꯛ ꯁꯦꯟꯕꯤꯒꯦ ꯍꯥꯏꯗꯨꯅ ꯂꯥꯛꯂꯤꯕꯔꯥ? ꯆꯪꯂꯛꯎ ꯂꯥꯎꯅꯦ, ꯅꯪꯁꯨ ꯏꯆꯥꯒ ꯄꯥꯡꯈꯛꯅꯤ, ꯏꯃꯥꯒꯤ ꯇꯝꯄꯥꯛꯇ ꯐꯝꯂꯣ ꯂꯥꯎ, ꯈꯣꯝꯂꯥꯡ ꯏꯟꯒꯦ ꯏꯃꯥꯅ꯫" ꯃꯤꯔꯣꯜ ꯈꯪꯗ꯭ꯔꯕ ꯁꯥꯒꯤ ꯖꯥꯠꯇ ꯄꯣꯛꯂꯕ ꯍꯨꯏꯅꯥꯎ ꯃꯆꯥ ꯑꯗꯨꯅ ꯃꯃꯥ ꯃꯆꯥꯕꯨ ꯆꯥꯒꯗꯒꯨꯝ ꯁꯪꯇ꯭ꯔꯤꯛ ꯌꯦꯡꯂꯒ ꯂꯦꯞꯇꯨꯅ ꯂꯩꯔꯦ꯫ ꯅꯣꯡ ꯂꯦꯞꯈ꯭ꯔꯦ, ꯅꯨꯡꯁꯤꯠꯇꯤ ꯂꯤꯔꯤ ꯂꯤꯔꯤ ꯁꯤꯠꯂꯤ, ꯇꯥꯏꯕꯪ ꯏꯆꯤꯛ ꯍꯨꯜꯂꯛꯏ꯫ ꯇꯥꯡꯊꯛ ꯅꯥꯏꯗ꯭ꯔꯕ ꯑꯇꯤꯌꯥꯗ ꯃꯁꯤꯡ ꯂꯥꯛꯉꯝꯗ꯭ꯔꯕ ꯊꯋꯥꯟꯃꯤꯆꯥꯛꯅ ꯑꯩꯈꯣꯏ ꯂꯩꯔꯤ ꯃꯇꯥꯒꯨꯝ ꯇꯒꯨꯞ ꯇꯒꯨꯞ ꯉꯥꯟꯊꯣꯏꯔꯤ꯫ ꯄꯥꯔꯤ ꯀꯞꯄ ꯇꯣꯛꯈꯔꯦ꯫ ꯃꯃꯥ ꯑꯣꯏꯕꯤꯒꯤ ꯇꯝꯄꯥꯛꯇ ꯌꯥꯇꯥꯖꯕ ꯐꯪꯂꯕ ꯀꯔꯝꯕ ꯃꯆꯥꯅ ꯑꯋꯥꯕ ꯀꯣꯛꯇꯕ ꯂꯩꯕꯒꯦ? ꯄꯥꯔꯤ ꯅꯋꯥꯕꯨ ꯏꯁꯤ ꯁꯤꯅ ꯇꯨꯝꯊꯔꯦ꯫ ꯃꯇꯝ ꯑꯁꯤꯃꯛꯇꯤ ꯍꯩꯕꯤ ꯃꯈꯣꯡ ꯂꯥꯟꯊꯣꯛꯈꯤꯗꯨꯅ ꯃꯆꯤꯟ ꯃꯅꯥꯎ ꯆꯤꯡꯂꯛ ꯌꯧꯔꯛꯂꯕꯅꯤ꯫ ꯅꯣꯡꯉꯥꯜꯂꯝꯗꯥꯏꯒꯤ ꯃꯇꯝ ꯌꯧꯔꯛꯂꯕꯗ ꯈꯪꯃꯝ ꯃꯝꯁꯤꯜꯂꯛꯄ ꯃꯇꯝꯅꯤ꯫ ꯅꯝꯗ ꯄꯥꯔꯤ ꯑꯃꯨꯛ ꯄꯣꯛꯈꯠꯂꯦ꯫ ꯃꯥꯡꯗ ꯈꯣꯡꯀꯥꯞ ꯋꯥꯏꯔꯛꯂꯦ꯫ ꯃꯍꯧꯁꯥꯅ ꯑꯋꯥ ꯑꯅꯪꯗ ꯃꯥꯌꯣꯛꯅꯗꯨꯅ ꯂꯥꯛꯂꯕ ꯇꯃꯨꯕꯤ ꯆꯥꯗ ꯊꯛꯇꯕꯒꯤ ꯃꯩꯆꯥꯛ ꯀꯌꯥ ꯐꯪꯂꯛꯇꯨꯅꯁꯨ ꯂꯝꯁꯥꯡ ꯆꯠꯄꯒꯤ ꯈꯨꯗꯣꯡꯊꯤꯕ ꯑꯁꯤꯗꯤ ꯀꯩꯗꯧꯉꯩꯗꯁꯨ ꯊꯦꯡꯅꯖꯔꯛꯇ꯭ꯔꯤ꯫ ꯆꯨꯝꯅꯒꯤ ꯂꯝꯕꯤ ꯆꯠꯄ ꯑꯃ ꯑꯣꯏꯅ ꯌꯧꯕ ꯃꯇꯝꯗ ꯌꯧꯖꯒꯅꯤ ꯍꯥꯏꯕꯁꯨ ꯅꯠꯇꯦ꯫ ꯄꯣꯟꯗꯒꯤ ꯅꯥꯟꯊꯣꯛꯂꯛꯂꯕꯤ ꯄꯥꯝꯃꯨ ꯃꯥꯒ ꯁꯦꯠꯅꯔꯕꯤ, ꯑꯋꯥ ꯀꯣꯛꯊꯣꯡ ꯄꯨꯔꯕꯤ, ꯇꯨꯡꯗ ꯁꯥꯗꯥꯟꯕꯒꯤ ꯍꯨꯏꯅ ꯈꯣꯡꯒꯨꯟ ꯂꯤꯔꯛꯀꯗꯧꯔꯤꯕꯤ, ꯃꯤꯄꯥꯏ ꯊꯤꯕꯅ ꯃꯤꯠ ꯅꯥ ꯇꯊꯛ ꯇꯊꯛꯂꯕꯤ, ꯃꯇꯝ ꯑꯗꯨ ꯊꯦꯡꯖꯤꯜꯂꯛꯂꯕ ꯃꯈꯩ ꯃꯤꯄꯥꯏ ꯊꯤꯕꯒꯤ ꯆꯥꯡꯁꯨ ꯑꯁꯨꯝ ꯑꯁꯨꯝ ꯍꯦꯟꯒꯠꯂꯛꯏ꯫ ꯅꯣꯡ ꯉꯥꯟꯒꯗꯕꯁꯨ ꯊꯣꯏꯅ ꯂꯥꯞꯇ꯭ꯔꯦ꯫ ꯃꯇꯝꯒꯤ ꯈꯣꯡꯆꯠ ꯇꯥꯟꯅꯕꯗ ꯃꯥꯒꯤ ꯁꯤꯟꯊꯥ ꯑꯣꯏꯔꯛꯏ꯫ ꯄꯨꯛꯅꯤꯡ ꯆꯦꯠꯂꯕꯤ ꯅꯨꯖꯥꯅꯤ, ꯌꯩꯔ ꯌꯩꯔ ꯆꯥꯎꯕꯤꯅꯤ꯫ ꯍꯧꯖꯤꯛ ꯐꯥꯎꯕ ꯏꯜꯂꯤ ꯍꯨꯏꯅꯥꯎ ꯑꯗꯨꯁꯨ ꯏꯟꯁꯤꯜꯂꯨꯕ ꯌꯥꯎꯗꯅ꯫ ꯏꯈꯪ ꯈꯪꯍꯧꯗꯅ ꯁꯑꯣꯝ ꯑꯃ ꯇꯥꯔꯛꯏ꯫ ꯑꯅꯥꯟꯕ ꯂꯝꯕꯤ ꯃꯊꯛꯇ ꯁꯥꯐꯨ ꯀꯟꯅ ꯌꯩꯔꯛꯄ ꯄꯥꯡꯒꯜ ꯆꯥꯎꯕ ꯑꯃꯒꯤ ꯇꯃꯨꯕꯤ ꯆꯞ ꯂꯦꯞꯈ꯭ꯔꯦ꯫ ꯄꯨꯛꯅꯤꯡ ꯃꯉꯝ ꯁꯥꯟꯈ꯭ꯔꯦ꯫ ꯄꯥꯈꯠ ꯆꯥꯎꯕꯤꯅꯤ, ꯆꯦꯡ ꯈꯩꯕꯒ ꯃꯥꯟꯅꯈ꯭ꯔꯦ꯫ ꯑꯁꯨꯛꯀꯤ ꯃꯇꯤꯛ ꯅꯤꯛꯈꯔꯦ꯫ ꯄꯥꯔꯤ ꯅꯋꯥꯗꯨꯁꯨ ꯇꯨꯝꯕ ꯌꯥꯈꯤꯗ꯭ꯔꯦ꯫ ꯑꯣꯟꯊꯣꯛꯄꯅꯤ, ꯄꯤꯛꯂꯕ ꯍꯨꯏꯅꯥꯎ ꯑꯗꯨꯅ ꯇꯨꯡꯗ ꯏꯜꯂꯛꯂꯤꯕ ꯁꯑꯣꯝ ꯆꯥꯎꯕ ꯂꯝꯂꯥꯟꯕꯗꯨ ꯊꯦꯡꯅꯒꯦ ꯃꯇꯥꯒꯨꯝ ꯃꯃꯥꯏ ꯑꯣꯟꯗꯨꯅ ꯂꯦꯞꯂꯦ꯫ ꯃꯃꯤꯠ ꯃꯅꯥ ꯌꯨꯡꯗꯨꯅ ꯈꯨꯃꯥꯡ ꯍꯣꯠꯅ ꯈꯣꯟꯖꯦꯜꯅ ꯄꯤꯛꯂꯕ ꯍꯨꯏꯅꯥꯎꯗꯨꯅ ꯁꯥꯡꯅ ꯁꯥꯡꯅ ꯈꯣꯡꯂꯛꯏ꯫ ꯃꯄꯤ ꯃꯄꯥ ꯁꯛꯂꯕꯤ ꯇꯃꯨꯕꯤꯗꯣ ꯃꯥꯡꯗ ꯆꯠꯄ ꯉꯝꯈꯤꯗ꯭ꯔꯦ꯫ ꯁꯣꯏꯗ꯭ꯔꯦ, ꯃꯥꯒꯤ ꯃꯇꯨꯡ ꯏꯟꯅꯔꯛꯄ ꯅꯣꯡꯊꯥꯡꯒꯤ ꯃꯇꯧꯒꯨꯝꯅ ꯁꯑꯣꯝ ꯑꯗꯨ ꯆꯪꯁꯤꯜꯂꯛꯏ, ꯃꯅꯥꯛ ꯌꯧꯁꯤꯜꯂꯛꯂꯦ꯫ ꯄꯤꯛꯂꯕ ꯍꯨꯏꯅꯥꯎ ꯑꯗꯨꯅ ꯃꯄꯥ ꯆꯥꯕ ꯆꯥꯗꯕ ꯊꯤꯗꯅ ꯂꯥꯛꯂꯤꯕ ꯑꯗꯣꯝꯗ ꯃꯄꯥꯡꯒꯜ ꯊꯣꯛꯅ ꯆꯣꯡꯁꯤꯟꯈ꯭ꯔꯦ꯫ ꯀꯅꯥꯅꯗꯤ ꯈꯪꯒꯅꯤ, ꯐꯪꯒꯦ ꯍꯥꯏꯅ ꯇꯥꯜꯂꯛꯄ ꯃꯈꯣꯏꯒꯤ ꯑꯋꯥꯕꯗ ꯌꯥꯎꯅꯤꯡꯕ, ꯆꯣꯏꯔꯕ ꯃꯇꯝꯗ ꯃꯈꯣꯏꯕꯨ ꯉꯥꯛ ꯁꯦꯜꯂꯛꯄ, ꯃꯥꯒꯤ ꯈꯣꯝꯂꯥꯡ ꯃꯈꯥꯡꯅ ꯍꯤꯡꯂꯛꯄ ꯃꯧꯄꯥ ꯁꯛꯂꯕ ꯇꯣꯝꯕꯅꯤ ꯍꯥꯏꯕꯗꯣ ꯀꯅꯥꯅ ꯈꯪꯉꯨꯒꯅꯤ? ꯃꯥꯒꯤ ꯃꯍꯨꯠ ꯁꯤꯟꯗꯨꯅ ꯂꯩꯍꯧꯕꯅꯤ꯫ ꯇꯃꯨꯕꯤ ꯍꯥꯟꯅ ꯃꯥꯒꯤ ꯃꯅꯥꯛꯇ ꯂꯥꯛꯀꯅꯤ ꯍꯥꯏꯕ ꯀꯔꯝꯅ ꯊꯥꯖꯒꯅꯤ? ꯑꯃꯝꯕ ꯃꯔꯛꯇ ꯃꯤꯄꯥꯏ ꯊꯤꯕꯤ ꯃꯆꯦꯝꯗꯤ ꯃꯥꯕꯨ ꯃꯁꯛ ꯈꯪꯈꯤꯗ꯭ꯔꯦ꯫ ꯍꯨꯏꯅꯥꯎ ꯑꯗꯨꯁꯨ ꯆꯣꯡꯁꯤꯟ ꯆꯣꯡꯁꯤꯟ ꯈꯣꯡꯂꯛꯏ꯫ ꯇꯃꯨꯕꯤꯅ ꯍꯥꯏꯔꯛꯏ, "ꯇꯥꯏꯕꯪ ꯃꯤꯔꯥ, ꯈꯣꯌꯨꯝ ꯂꯥꯏꯔ ꯅꯍꯥꯛꯄꯣ? ꯅꯠꯇ꯭ꯔꯒ ꯑꯩꯒꯤ ꯈꯣꯡꯒꯨꯜ ꯂꯤꯔꯛꯄ ꯃꯤꯔꯥ?" ꯇꯣꯝꯕꯅ ꯃꯆꯦꯝꯅꯤ ꯍꯥꯏꯕ ꯈꯪꯂꯃꯛꯇꯗ ꯄꯥꯛ ꯍꯦꯛ ꯍꯥꯏꯗꯣꯛꯄ ꯉꯝꯈꯤꯗ꯭ꯔꯦ꯫ ꯅꯨꯡꯁꯤꯠꯀꯤ ꯃꯃꯥꯡ ꯊꯥꯅ ꯅꯨꯡꯁꯥ ꯊꯤꯕꯒ ꯂꯣꯏꯅꯅ ꯇꯥꯜꯂꯛꯄꯅꯤ꯫ ꯃꯆꯦꯝꯕꯨ ꯐꯪꯂꯕꯗ ꯅꯨꯡꯉꯥꯏꯕꯅ ꯊꯨꯝꯍꯠꯈ꯭ꯔꯦ꯫ ꯁꯣꯔ ꯍꯣꯟꯗꯣꯛꯄꯒ ꯂꯣꯏꯅꯅ ꯍꯥꯏꯔꯛꯏ, "ꯑꯩꯅꯤꯅꯦ ꯏꯆꯦ꯫" ꯇꯃꯨꯕꯤꯗꯤ ꯃꯪ ꯑꯣꯏꯔꯦ꯫ ꯃꯁꯥ ꯃꯇꯣꯝꯇ ꯊꯥꯖꯕ ꯉꯝꯈꯤꯗ꯭ꯔꯦ꯫ ꯊꯥꯖꯐꯝꯁꯨ ꯊꯣꯛꯇꯕꯅ꯫ ꯅꯨꯄꯥ ꯑꯗꯣ ꯁꯣꯏꯗꯅꯃꯛ ꯇꯣꯝꯕꯒꯤ ꯊꯋꯥꯏꯅꯤ꯫ ꯁꯣꯏꯗꯅ ꯃꯥꯒꯤ ꯊꯋꯥꯏ ꯃꯃꯤ ꯑꯣꯏꯒꯅꯤ꯫ ꯃꯥꯒꯤ ꯃꯤꯅꯝꯕ ꯑꯗꯨ ꯈꯪꯂꯛꯂꯕꯗ ꯃꯍꯥꯛꯄꯨ ꯊꯣꯡ ꯁꯪꯕꯅ ꯃꯌꯥꯝꯅ ꯑꯉꯥꯡ ꯑꯣꯜꯍꯟꯈ꯭ꯔꯕꯗ ꯃꯃꯥ ꯃꯆꯥꯕꯨ ꯅꯨꯡꯁꯤꯕꯗꯒꯤ ꯃꯍꯥꯛꯀꯤ ꯊꯋꯥꯏ ꯃꯃꯤꯅ ꯃꯐꯝ ꯑꯗꯨ ꯇꯥꯟꯅ ꯂꯥꯛꯂꯤꯕꯅꯤ꯫ ꯇꯣꯝꯕꯅ ꯑꯃꯨꯛ ꯍꯥꯏꯔꯛꯏ, "ꯀꯩꯗꯧꯔꯦ ꯏꯆꯦ? ꯑꯩꯅꯤꯅꯦ, ꯇꯣꯝꯕꯅꯤꯅꯦ꯫ ꯅꯃꯥ ꯅꯆꯥꯒꯤꯗꯃꯛ ꯈꯟꯕꯗ ꯏꯊꯟꯇ ꯂꯩꯍꯧꯕ ꯉꯝꯗ꯭ꯔꯗꯨꯅ ꯅꯈꯣꯏꯒꯤ ꯃꯇꯨꯡ ꯏꯜꯂꯛꯂꯤꯕꯅꯤ꯫" ꯃꯆꯦꯝꯗꯤ ꯃꯥꯒꯤ ꯋꯥꯗꯨ ꯑꯃꯨꯛ ꯇꯥꯔꯝꯗ꯭ꯔꯦ꯫ ꯂꯩꯃꯥꯏꯊꯛꯇ ꯇꯨꯊꯈ꯭ꯔꯦ, ꯇꯨꯃꯤꯟꯅ ꯂꯩꯈ꯭ꯔꯦ, ꯂꯦꯡꯈꯤꯗ꯭ꯔꯦ꯫ ꯇꯣꯝꯕꯅ ꯏꯐꯤꯡ ꯐꯤꯡꯅ ꯃꯆꯦꯝꯕꯨ ꯀꯣꯟꯈꯠꯂꯤ꯫ ꯍꯛꯆꯥꯡ ꯀꯌꯥꯠꯀꯤ ꯑꯋꯥꯕ ꯆꯩꯅꯥꯈꯣꯟꯃꯛꯁꯨ ꯈꯥꯡꯕ ꯋꯥꯔꯕꯤ ꯃꯍꯥꯛꯅ ꯇꯨꯡꯗ ꯁꯥꯗꯥꯟꯕꯒꯤ ꯁꯨꯝ ꯂꯥꯛꯂꯕꯗ ꯂꯦꯞꯆꯩ ꯍꯥꯏꯕꯗꯨꯗꯃꯛ ꯉꯥꯏꯔꯕꯅꯤ꯫ ꯅꯨꯄꯤ ꯑꯣꯏꯕꯤꯒꯤ ꯊꯋꯥꯏꯅꯤ꯫ ꯈꯥꯡꯕ ꯉꯝꯕꯒꯤ ꯆꯥꯡ ꯍꯦꯟꯈꯤꯗꯨꯅ ꯑꯉꯥꯎꯕꯤꯒꯨꯝ ꯃꯐꯝ ꯈꯪꯗꯅ ꯋꯥ ꯑꯃ ꯐꯥꯎꯕ ꯉꯥꯡꯂꯝꯗꯅ ꯇꯥꯏꯕꯪ ꯇꯥꯏꯑꯣꯟꯅꯔꯦ꯫ ꯇꯣꯝꯕꯅ ꯍꯟꯅ ꯍꯟꯅ ꯃꯆꯦꯝꯕꯨ ꯀꯧꯔꯛꯄꯗꯨ ꯇꯥꯈꯤꯗ꯭ꯔꯦ꯫ ꯃꯥꯡꯂꯦ ꯍꯥꯏꯗꯨꯅ ꯃꯆꯦꯝꯒꯤ ꯃꯅꯝꯗꯒꯤ ꯑꯉꯥꯡ ꯑꯗꯨ ꯊꯥꯔꯒ ꯃꯥꯒꯤ ꯃꯅꯪꯒꯟꯗ ꯄꯣꯠꯁꯤꯟꯈ꯭ꯔꯦ꯫ ꯃꯆꯦꯝꯕꯨ ꯐꯩꯐꯝꯅꯅ ꯎꯈꯥ ꯋꯥꯈꯥ ꯅꯣꯡ ꯂꯥꯡꯈꯤꯗꯕ ꯂꯝ ꯃꯆꯦꯠ ꯑꯃꯇꯪ ꯐꯪꯕꯔꯥ ꯍꯥꯏꯗꯨꯅ ꯊꯤꯔꯛꯂꯦ꯫ ꯍꯨꯏꯅꯥꯎ ꯃꯆꯥꯗꯨꯁꯨ ꯀꯣꯏꯏꯟ ꯏꯟꯅꯔꯤ꯫ ꯂꯥꯏꯅ ꯀꯨꯕꯤꯕꯒꯨꯝ ꯃꯅꯥ ꯄꯨꯡꯂꯕ ꯎꯄꯥꯜ ꯑꯃꯒꯤ ꯃꯈꯣꯡ ꯊꯦꯡꯅꯔꯨꯔꯦ꯫ ꯃꯃꯥꯡꯗ ꯌꯦꯡꯈꯠꯂꯛꯄꯗ ꯉꯕꯣꯡ ꯑꯗꯨ ꯇꯤꯡꯊꯣꯛꯂꯦ꯫ ꯃꯆꯦꯝꯕꯨ ꯇꯞꯅ ꯊꯥꯕꯤꯔꯦ꯫ ꯁꯨꯞꯅ ꯃꯝꯕ ꯑꯍꯤꯡꯒ ꯑꯣꯏꯕꯅꯦ, ꯃꯁꯥ ꯃꯊꯟꯇꯒ ꯉꯥꯏꯕꯅꯦ꯫ ꯄꯨꯛꯅꯤꯡꯗ ꯅꯨꯡꯁꯥ ꯊꯤꯕ ꯄꯣꯛꯄꯅꯦ꯫ ꯇꯣꯝꯕꯁꯨ ꯃꯐꯝ ꯈꯪꯈꯤꯗ꯭ꯔꯦ꯫ ꯀꯥꯟꯅꯔꯔꯣꯏ ꯍꯥꯏꯗꯨꯅ ꯃꯆꯦꯝꯒꯤ ꯂꯋꯥꯏ ꯀꯣꯏꯔꯦꯜ ꯈꯧꯕꯨꯝ ꯊꯟꯅ ꯎꯝꯂꯦ꯫ ꯃꯁꯤꯡ ꯈꯪꯗꯅ ꯀꯥꯝꯊꯔꯛꯂꯦ꯫ ꯍꯟꯅ ꯍꯟꯅ ꯀꯥꯝꯊꯔꯛꯂꯕꯗ ꯇꯨꯡꯗ ꯁꯣꯔ ꯄꯤꯛꯅ ꯅꯥꯍꯦꯔꯛꯏ꯫ ꯃꯗꯨ ꯇꯥꯕꯗ ꯇꯣꯝꯕꯒꯤ ꯄꯨꯛꯅꯤꯡꯗ ꯈꯪꯍꯧꯗꯅ ꯅꯨꯡꯉꯥꯏꯕ ꯑꯃ ꯐꯥꯎꯔꯛꯏ꯫ ꯃꯆꯦꯝꯕꯨ ꯌꯥꯝꯅ ꯇꯞꯅ ꯀꯧꯔꯛꯏ꯫ ꯉꯥꯏꯍꯥꯛ ꯂꯩꯔꯒ ꯂꯧꯁꯤꯡ ꯇꯥꯔꯛꯂꯦ꯫ ꯃꯃꯤꯠ ꯄꯥꯡꯊꯣꯔꯛꯂꯦ꯫ "ꯑꯩꯅꯤꯅꯦ ꯏꯆꯦ꯫ ꯈꯪꯂꯦ꯫ ꯑꯉꯥꯡꯗꯤ ꯑꯩꯅ ꯄꯣꯔꯤ꯫" ꯏꯆꯦꯝ ꯍꯧꯒꯠꯂꯦ꯫ "ꯃꯇꯝ ꯑꯁꯤ ꯀꯌꯥꯝ ꯊꯦꯡꯈ꯭ꯔꯦ꯫ ꯅꯣꯡ ꯉꯥꯟꯈꯤꯒꯗꯧꯔꯦ꯫ ꯍꯧꯒꯠꯄ ꯉꯝꯒꯗ꯭ꯔꯥ? ꯉꯝꯕ꯭ꯔꯥ ꯌꯦꯡꯒꯦ꯫" ꯑꯁꯤ ꯍꯥꯏꯔꯒ ꯋꯥꯅ ꯍꯧꯒꯠꯂꯛꯏ꯫ ꯉꯁꯥꯏ ꯃꯈꯩ ꯂꯝꯁꯥꯡ ꯆꯦꯜꯂꯛꯄꯒꯤ ꯑꯋꯥꯕꯗꯣ ꯍꯛꯆꯥꯡꯗ ꯑꯋꯥꯕ ꯐꯥꯎꯔꯝꯗꯦ꯫ ꯃꯧꯄ꯭ꯋꯥ ꯁꯛꯂꯕ ꯇꯣꯝꯕꯅ ꯃꯅꯥꯛꯇ ꯂꯩꯔꯕ ꯃꯄꯨꯛꯅꯤꯡꯗ ꯋꯥꯏ ꯁꯪꯕꯒ ꯂꯣꯏꯅꯅ ꯍꯛꯆꯥꯡꯗ ꯑꯋꯥꯕꯗꯤ ꯍꯦꯜꯂꯛꯏ꯫ ꯅꯪꯅ ꯀꯝꯗꯧꯅ ꯂꯥꯛꯂꯤꯕ?" "ꯂꯣꯟꯅ ꯆꯦꯜꯂꯛꯄꯅꯤ, ꯏꯊꯟꯇ ꯂꯩꯍꯧꯕ ꯉꯝꯗꯗꯨꯅ꯫" "ꯀꯕꯨꯏ ꯅꯤꯡꯊꯧꯒꯤ ꯃꯅꯥꯛꯇ ꯆꯠꯀꯗꯕ ꯅꯠꯇ꯭ꯔꯥ?" "ꯃꯥꯅꯤ꯫" "ꯅꯪꯁꯨ ꯑꯩꯈꯣꯏꯒ ꯂꯩꯔꯨꯒꯗ꯭ꯔꯥ?" "ꯃꯗꯨ ꯀꯣꯟꯅ ꯈꯟꯅꯁꯤ꯫ ꯆꯠꯂꯁꯤ, ꯉꯝꯕ꯭ꯔꯥ ꯌꯦꯡꯉꯨ꯫" ꯃꯆꯦꯝꯕꯨ ꯁꯧꯔꯒ ꯌꯥꯝꯅ ꯋꯥꯅ ꯂꯦꯞꯈꯠꯍꯜꯂꯦ꯫ ꯑꯃꯨꯛ ꯏꯄꯥꯏ ꯍꯧꯔꯦ꯫ ꯈꯣꯡ ꯊꯥꯡꯕ ꯉꯝꯗ꯭ꯔꯦ꯫ ꯇꯣꯝꯕꯅ ꯀꯥꯟꯅꯔꯔꯣꯏ ꯍꯥꯏꯗꯨꯅ ꯑꯉꯥꯡ ꯑꯗꯨ ꯊꯥꯔꯦ꯫ ꯃꯅꯪꯒꯟꯗ ꯃꯆꯦꯝꯕꯨ ꯄꯣꯛꯈꯠꯂꯦ꯫ ꯑꯉꯥꯡꯗꯨꯅ ꯊꯥꯗ ꯀꯣꯜꯂꯦ꯫ ꯑꯋꯥ ꯑꯅꯥ ꯐꯥꯎꯗ꯭ꯔꯕ, ꯑꯀꯤꯕ ꯈꯪꯗ꯭ꯔꯕ, ꯃꯄꯥꯡꯒꯜ ꯆꯥꯎꯔꯕ ꯆꯤꯡ ꯅꯤꯡꯊꯧꯒꯤ ꯃꯑꯣꯡꯅꯤ꯫ ꯅꯣꯝꯅ ꯅꯣꯝꯅ ꯆꯦꯜꯂꯛꯂꯦ꯫ ꯆꯤꯡꯈꯩ ꯐꯤꯗꯨꯞ ꯍꯨꯟꯒꯗꯕ ꯃꯥꯜꯂꯛꯂꯦ꯫ ꯍꯩꯅꯝ ꯂꯩꯅꯝ ꯐꯥꯎꯔꯛꯂꯦ꯫ ꯑꯋꯥꯡ ꯄꯣꯝꯕꯤ ꯆꯦꯛꯂꯥꯅ ꯃꯥꯂꯦꯝ ꯂꯩꯃꯥꯏ ꯇꯝꯂꯛꯂꯤ꯫ ꯂꯣꯛꯇꯥꯛ ꯏꯄꯥꯛꯇꯒꯤ ꯍꯧꯔꯛꯄ ꯁꯤꯡꯉꯦꯜ ꯅꯥꯋꯥ ꯈꯝꯌꯤꯟꯕ, ꯂꯩꯔꯥꯡ ꯇꯣꯝꯁꯥꯠꯅꯕ ꯅꯥꯃꯤꯕ ꯃꯥꯂꯪꯕꯅ ꯑꯋꯥꯡ ꯄꯥꯡꯅ ꯀꯥꯔꯛꯂꯤ꯫ ꯂꯤꯛꯂꯥ ꯑꯣꯛꯂꯦ꯫ ꯂꯤꯛꯂꯥ ꯑꯣꯛꯀꯦ ꯅꯤꯡꯗꯨꯅ ꯃꯥꯡ ꯊꯥꯅ ꯌꯦꯡꯈꯤꯕꯗ ꯀꯥꯔꯟ ꯂꯥꯛꯂꯤꯕ ꯁꯥꯃꯨ ꯂꯝꯁꯥ ꯃꯌꯥꯝꯅ ꯌꯥꯊꯤꯟꯅꯒꯦ ꯉꯥꯏꯔꯝꯕꯒꯨꯝ ꯆꯥꯎꯔꯕ ꯆꯤꯡꯁꯥꯡ ꯄꯔꯦꯡ ꯑꯃ ꯂꯥꯛꯄꯒꯨꯝ ꯎꯔꯛꯏ꯫ ꯎꯅ ꯎꯅ ꯊꯥꯞꯇꯣꯛꯈ꯭ꯔꯤ꯫ ꯌꯥꯍꯧ ꯉꯟꯕ ꯆꯦꯛꯂꯥꯅ ꯌꯥꯑꯣꯟꯕ ꯃꯈꯣꯜ ꯇꯥꯔꯛꯂꯦ꯫ ꯇꯣꯝꯕꯅ ꯍꯥꯏꯔꯛꯏ, "ꯏꯆꯦ, ꯃꯇꯝꯅ ꯍꯥꯟꯖꯤꯜꯂꯛꯂꯦ, ꯏꯆꯤꯟ ꯏꯄ꯭ꯋꯥ ꯇꯞꯊꯍꯧꯔꯦ, ꯑꯃꯨꯛ ꯆꯠꯂꯨꯕꯒꯤ ꯀꯥꯟꯅꯗ꯭ꯔꯦ, ꯅꯣꯡꯉꯥꯟꯕꯅ ꯍꯥꯜꯂꯒꯅꯤ꯫" ꯃꯈꯥ ꯄꯥꯡꯅ ꯎꯈ꯭ꯔꯤꯕ ꯆꯤꯡ ꯃꯆꯥ ꯑꯁꯤꯒꯤ ꯅꯥꯄꯣꯝꯗ ꯉꯁꯤ ꯃꯇꯝ ꯂꯦꯜꯂꯨꯔꯁꯤ, ꯅꯨꯃꯤꯠ ꯆꯥꯏꯔꯛꯂꯒ ꯅꯈꯣꯏ ꯑꯃꯨꯛ ꯊꯤꯜꯂꯝꯒꯦ꯫ ꯀꯔꯤ ꯍꯥꯏꯕꯒꯦ? ꯑꯩꯉꯣꯟꯗ ꯑꯃꯨꯛ ꯍꯪꯗ꯭ꯔꯕꯁꯨ ꯅꯍꯥꯛꯅ ꯊꯣꯛꯄ ꯑꯁꯨꯝꯅ ꯐꯩ ꯍꯥꯏꯕꯗꯣ ꯏꯃꯥ ꯏꯆꯥꯒꯤ ꯑꯐꯕꯅꯤ꯫ ꯐꯔꯦ, ꯑꯗꯨ ꯃꯉꯥꯏꯔꯦ꯫ ꯂꯩꯃꯔꯥꯝ ꯈꯨꯟ ꯑꯣꯏꯑꯣꯏꯅꯅ ꯂꯝꯕꯤ ꯊꯩꯈ꯭ꯔꯦ꯫ ꯃꯈꯥ ꯄꯥꯡꯅ ꯁꯝꯖꯤꯟꯈ꯭ꯔꯦ꯫ ꯆꯤꯡ ꯃꯆꯥ ꯑꯃ ꯇꯝꯗꯨꯅ ꯆꯔꯩ ꯐꯤꯕꯨꯝ ꯇꯥꯈꯠꯂꯦ꯫ ꯍꯨꯃꯥꯡ ꯂꯩꯔꯤꯛ ꯀꯥꯔꯕꯁꯨ ꯆꯔꯩ ꯃꯆꯤ ꯂꯥꯡꯈꯤꯗꯔꯦ꯫ ꯑꯁꯨꯝꯅ ꯂꯥꯛꯄꯅ ꯆꯤꯡꯈꯣꯡ ꯃꯅꯥꯛ ꯌꯧꯁꯤꯜꯂꯛꯂꯦ꯫ ꯃꯇꯝ ꯑꯗꯨꯃꯛꯇꯗ ꯆꯦꯛꯂꯥ ꯄꯥꯎꯖꯦꯜ ꯇꯥꯔꯛꯏ꯫ ꯏꯅꯨꯡ ꯁꯦꯔꯥ ꯇꯩꯕꯒꯤ ꯇꯨꯡ ꯍꯟꯅ ꯌꯦꯡꯈꯤꯕꯗ ꯍꯧꯔꯩ ꯅꯣꯡꯄꯣꯛ ꯄꯥꯡꯕꯗ ꯉꯥꯉꯥꯟꯅꯕ ꯃꯆꯨꯅ ꯆꯤꯡꯈꯩ ꯐꯤꯗꯨꯞ ꯍꯨꯜꯂꯛꯂꯦ꯫ ꯀꯣꯔꯧ ꯂꯝꯕꯤ ꯇꯥꯛꯂꯛꯂꯦ꯫ ꯆꯤꯡꯈꯣꯡꯃꯛꯇꯗ ꯂꯩꯕꯗꯤ ꯐꯠꯇꯦ ꯈꯟꯗꯨꯅ ꯅꯥꯄꯣꯝ ꯃꯆꯥ ꯑꯃꯗ ꯇꯝꯗꯨꯅ ꯈꯨꯎ ꯁꯧꯗꯨꯅ ꯀꯥꯔꯛꯏ꯫ ꯎꯄꯥꯟ ꯋꯥꯄꯥꯟ ꯄꯨꯝꯅꯃꯛ ꯇꯨꯃꯤꯟ ꯇꯨꯃꯤꯟ ꯂꯦꯞꯍꯧꯔꯤ꯫ ꯂꯩꯔꯥꯡ ꯄꯥꯝꯕꯤ ꯀꯌꯥꯅ ꯍꯔꯥꯎ ꯍꯔꯥꯎ ꯑꯣꯛꯂꯝꯂꯤ꯫ ꯅꯣꯡꯄꯣꯛ ꯆꯤꯡꯗꯣꯟꯃꯛꯇꯗ ꯀꯣꯔꯧ ꯃꯃꯤ ꯇꯥꯔꯛꯂꯦ ꯅꯣꯡꯆꯨꯞ ꯆꯤꯡꯃꯥꯏ ꯑꯁꯣꯝꯗ꯫ ꯏꯆꯦ, ꯉꯁꯤꯗꯤ ꯃꯐꯝ ꯑꯁꯤꯗ ꯂꯦꯜꯂꯁꯤ ꯍꯥꯏꯔꯝꯂꯒ ꯇꯣꯝꯕ ꯂꯩꯃꯥꯏꯗ ꯐꯝꯊꯈ꯭ꯔꯦ꯫ ꯃꯆꯦꯝꯕꯨ ꯍꯥꯟꯅ ꯊꯥꯕꯤꯔꯦ, ꯎꯐꯩ ꯑꯃꯗ ꯃꯣꯡꯈꯥꯡꯍꯜꯂꯦ꯫ ꯃꯆꯦꯝꯒꯤ ꯅꯥꯛꯇ ꯑꯉꯥꯡ ꯑꯗꯨꯁꯨ ꯊꯥꯕꯤꯔꯦ, ꯍꯨꯏꯅꯥꯎ ꯑꯗꯨꯁꯨ ꯀꯨꯝꯊꯈ꯭ꯔꯦ꯫ ꯃꯇꯥꯡ ꯑꯁꯤꯗ ꯑꯍꯥꯟꯕ ꯆꯦꯞꯇꯔꯒꯤ ꯂꯣꯏꯁꯤꯟꯖꯔꯦ꯫